ꯃꯌꯥꯝ ꯄꯨꯝꯅꯃꯛꯄꯨ ꯑꯃꯨꯛꯀ ꯍꯟꯅ ꯉꯁꯤ ꯁꯤꯡꯖꯃꯩ 3ꯁꯤꯒꯤ ꯂꯥꯏꯚ ꯑꯁꯤꯗ ꯇꯔꯥꯝꯅ ꯑꯣꯛꯆꯔꯤ꯫ ꯃꯌꯥꯝ ꯂꯝꯗꯝ ꯇꯥꯝꯅ ꯆꯠꯄꯅꯤꯅ ꯑꯩꯈꯣꯏꯒꯤ ꯉꯥꯏꯊꯣꯛ ꯉꯥꯏꯁꯤꯟ ꯍꯥꯏꯇꯥꯔꯦ, ꯑꯗꯨꯝ ꯈꯔ ꯂꯩꯕꯅ ꯃꯔꯝ ꯑꯣꯏꯔꯒ ꯉꯁꯤꯁꯦ ꯊꯦꯡꯉꯁꯨ ꯊꯦꯡꯅ ꯉꯁꯤ ꯑꯊꯧꯕ ꯃꯉꯥꯒꯤ ꯌꯨꯝꯗ ꯌꯧꯁꯤꯟꯖꯕ ꯍꯥꯏꯕꯒꯤ ꯄꯥꯟꯗꯝꯗ ꯌꯧꯁꯤꯟꯖꯅꯕꯒꯤꯗꯃꯛ ꯉꯁꯤ ꯑꯊꯧꯕ 13ꯒꯤ ꯈꯣꯡꯒꯨꯜ ꯂꯤꯖꯕ ꯇꯥꯕꯤꯈꯤꯗ꯭ꯔꯕ ꯈꯣꯜꯂꯥꯎ ꯏꯄꯤꯁꯣꯠ ꯅꯝꯕꯔ 50, 50 ꯁꯨꯕ ꯑꯩꯈꯣꯏꯅ ꯆꯠꯆꯕ ꯃꯐꯝꯗꯅꯤ ꯑꯩꯈꯣꯏꯅ ꯉꯁꯤ ꯂꯥꯛꯆꯔꯤꯁꯦ꯫ ꯑꯗꯣ ꯑꯊꯧꯕꯒꯤ ꯁꯪꯒꯥꯏꯅꯤ ꯁꯤꯗ ꯃꯩ ꯊꯥꯜꯂꯛꯏꯁꯦ꯫ ꯍꯧꯖꯤꯛꯁꯦ ꯃꯩꯁꯦ ꯂꯥꯛꯇꯕꯅ ꯃꯔꯝ ꯑꯣꯏꯔꯒ ꯍꯧꯖꯤꯛꯁꯦ ꯄꯨꯡꯃꯝ ꯃꯝꯕ ꯍꯥꯏꯇꯥꯔꯦ꯫ ꯑꯗꯣ ꯃꯌꯥꯝꯗꯁꯨ ꯁꯤꯡꯖꯃꯩ 3ꯁꯤꯅ ꯂꯝꯗꯝ ꯇꯥꯝꯅ ꯃꯌꯥꯝꯒꯤ ꯁꯦꯕꯥꯅꯤ꯫ ꯑꯗꯨꯒ ꯑꯊꯧꯕꯁꯤꯡꯁꯤꯒꯤꯁꯨ ꯃꯅꯤꯄꯨꯔ ꯃꯤꯌꯥꯝꯗ ꯑꯁꯨꯝꯅ ꯀꯠꯊꯣꯛꯈꯤꯕ ꯁꯤꯒꯤꯗꯃꯛ ꯑꯦꯄ꯭ꯔꯤꯁꯤꯌꯦꯁꯟ ꯈꯤꯇꯪꯗ ꯑꯣꯏꯔꯁꯨ ꯐꯪꯅꯅꯕ ꯑꯊꯧꯕꯒꯤ ꯏꯃꯨꯡ ꯃꯅꯨꯡꯒꯤꯗꯃꯛꯇ ꯑꯩꯈꯣꯏ ꯃꯌꯥꯝ ꯄꯨꯟꯅ ꯑꯩꯈꯣꯏ ꯁꯔꯨꯛ ꯌꯥꯔꯤ ꯑꯃꯗꯤ ꯑꯉꯝꯕ ꯃꯇꯦꯡ ꯄꯥꯡꯃꯤꯟꯅꯒꯅꯤ ꯍꯥꯏꯕꯒꯤ ꯊꯥꯖꯕ ꯄꯤꯅꯅꯕꯒꯤꯗꯃꯛꯇ ꯁꯤꯡꯖꯃꯩ 3ꯁꯤꯅ ꯊꯦꯡꯂꯁꯨ ꯊꯦꯡꯅ ꯉꯁꯤꯒꯤ ꯁꯤꯡꯖꯃꯩ 3ꯁꯤ ꯄ꯭ꯔꯣꯒ꯭ꯔꯥꯝ ꯑꯁꯤ ꯃꯌꯥꯝꯒꯤ ꯃꯐꯝꯗ ꯈꯨꯗꯣꯜ ꯇꯝꯕ ꯂꯥꯛꯆꯕꯅꯤ꯫ ꯃꯌꯥꯝꯅꯁꯨ ꯑꯩꯈꯣꯏꯒꯤ ꯃꯐꯝ ꯑꯩꯈꯣꯏꯅ ꯉꯁꯤ ꯂꯥꯛꯆꯔꯤꯕ ꯑꯊꯧꯕ ꯅꯤꯡꯊꯧꯖꯝ ꯇꯣꯝꯕ ꯃꯩꯇꯩꯒꯤ ꯑꯩꯈꯣꯏ ꯁꯥꯏꯇꯣꯟ ꯁꯂꯥꯝ ꯀꯣꯟꯖꯤꯜꯗ ꯂꯩꯕ ꯑꯩꯈꯣꯏꯒꯤ ꯃꯐꯝ ꯑꯁꯦ ꯃꯌꯥꯝꯁꯤꯗ ꯂꯥꯛꯆꯕ ꯃꯇꯝꯗ ꯑꯩꯈꯣꯏ ꯃꯝꯁꯨ ꯃꯝꯃꯦ ꯃꯌꯥꯝ, ꯑꯩꯈꯣꯏ ꯎꯕꯗꯤ ꯎꯗ꯭ꯔꯦꯀꯣ꯫ ꯑꯗꯣ ꯑꯀꯣꯏꯕ ꯑꯩꯈꯣꯏꯅ ꯈꯔ ꯎꯠꯆꯔꯤꯕ ꯑꯀꯣꯏꯕꯁꯤꯗ ꯑꯩꯈꯣꯏ ꯆꯤꯡꯅ ꯀꯣꯏꯁꯜꯂꯒ ꯂꯩꯕ ꯍꯥꯏꯇꯥꯔꯦ꯫ ꯃꯅꯤꯡ ꯊꯪꯕ ꯁꯥꯏꯠꯇ ꯇꯨꯔꯦꯜ ꯑꯃ ꯆꯦꯜꯂꯤ, ꯇꯨꯔꯦꯜꯁꯤꯒꯤ ꯃꯃꯥꯡ ꯊꯪꯕ ꯁꯥꯏꯠꯇꯅ ꯆꯤꯡꯁꯤꯅ ꯄꯨꯡꯀꯣꯏ ꯀꯣꯏꯁꯜꯂꯒ ꯑꯩꯈꯣꯏꯒꯤ ꯇꯦꯡꯀꯣꯠ ꯁꯥꯔꯒ ꯂꯩꯕ ꯂꯝꯅꯤ꯫ ꯑꯗꯣ ꯃꯌꯥꯝ ꯑꯩꯈꯣꯏ ꯑꯊꯧꯕ ꯅꯤꯡꯊꯧꯖꯝ ꯇꯣꯝꯕ ꯃꯩꯇꯩꯒꯤ ꯁꯪꯒꯥꯏꯗ ꯑꯩꯈꯣꯏ ꯆꯪꯅꯅꯕ ꯍꯣꯠꯅꯃꯤꯟꯅꯁꯤ꯫ ꯂꯣꯏꯅꯅ ꯉꯁꯤꯒꯤ ꯑꯩꯈꯣꯏ ꯁꯤꯡꯖꯃꯩ 3ꯁꯤꯅ ꯑꯩꯈꯣꯏꯅ ꯂꯥꯏꯚ ꯊꯥꯖꯔꯛꯄꯁꯤꯗꯁꯨ ꯃꯌꯥꯝꯅ ꯑꯩꯈꯣꯏꯒꯤ ꯂꯣꯏꯕ ꯐꯥꯎꯕ ꯌꯦꯡꯕꯤꯗꯨꯅ ꯃꯌꯥꯝ ꯃꯩ ꯊꯥꯟꯖꯔꯛꯀꯦ꯫ ꯃꯌꯥꯝ ꯁꯤꯁꯤꯅ ꯂꯧꯕꯨꯛ ꯃꯥꯏꯀꯩꯅꯤ꯫ ꯂꯧꯕꯨꯛ ꯃꯥꯏꯀꯩ ꯁꯣꯝ ꯅꯥꯀꯟꯗꯅ ꯑꯩꯈꯣꯏꯒꯤ ꯋꯥꯔꯛ ꯍꯧꯔꯤꯕ ꯈꯣꯠꯂꯤꯕ ꯃꯌꯥꯝ ꯌꯦꯡꯕꯤꯌꯣ꯫ ꯃꯩꯁꯦ ꯃꯨꯠꯈꯤꯕꯅ ꯃꯔꯝ ꯑꯣꯏꯔꯒ ꯑꯩꯈꯣꯏ ꯐ꯭ꯂꯥꯁ ꯂꯥꯏꯠ ꯊꯥꯜꯂꯒ ꯉꯁꯤꯒꯤ ꯊꯧꯔꯝ ꯑꯁꯤ ꯀꯥꯞꯆꯔꯛꯄꯅꯤ꯫ ꯑꯊꯧꯕꯒꯤ ꯁꯪꯒꯥꯏꯅꯤ ꯃꯌꯥꯝ ꯑꯥꯗ ꯂꯩꯔꯤꯁꯦꯀꯣ꯫ ꯃꯩꯁꯦ ꯃꯨꯠꯈꯤꯕꯅ ꯃꯔꯝ ꯑꯣꯏꯔꯒ ꯍꯧꯖꯤꯛꯁꯦ ꯈꯤꯇꯪ ꯃꯝꯃꯤ꯫ ꯑꯗꯨꯅ ꯃꯌꯥꯝ ꯆꯪꯁꯟꯃꯤꯟꯅꯁꯤ꯫ ꯑꯗꯨꯒ ꯑꯊꯧꯕꯒꯤ ꯏꯃꯨꯡ ꯃꯅꯨꯡꯒꯤ ꯃꯤꯑꯣꯏꯁꯤꯡ, ꯍꯥꯏꯗꯤ ꯑꯄꯣꯛꯄꯤ ꯑꯃꯗꯤ ꯃꯍꯥꯛꯀꯤ ꯃꯌꯥꯝꯕ, ꯑꯄꯣꯛꯄꯗꯤ ꯂꯩꯈꯤꯗ꯭ꯔꯦ, ꯆꯍꯤ 2ꯃꯨꯛꯀꯤ ꯃꯃꯥꯡꯗ ꯃꯍꯥꯛꯀꯤ ꯑꯄꯣꯛꯄ ꯂꯩꯈꯤꯗ꯭ꯔꯦ ꯍꯥꯏꯅ ꯑꯩꯈꯣꯏꯅ ꯄꯥꯎ ꯐꯪꯖꯩ꯫ ꯌꯨꯝꯁꯤꯒꯤ, ꯑꯊꯧꯕꯒꯤ ꯌꯨꯝꯁꯤꯒꯤ ꯍꯦꯛ ꯊꯪꯅꯕꯗ ꯃꯌꯥꯝ ꯑꯩꯈꯣꯏ ꯂꯧꯕꯨꯛ ꯑꯣꯏꯅ ꯂꯩꯔꯤꯀꯣ꯫ ꯂꯧꯕꯨꯛ ꯃꯌꯥꯏꯗꯅꯤ ꯂꯩꯔꯤꯁꯦ꯫ ꯑꯩꯈꯣꯏꯅ ꯖꯦꯀꯦꯠꯁꯦ, ꯁꯝꯅ ꯍꯥꯏꯔꯕꯗ ꯖꯤꯟ ꯖꯦꯀꯦꯠ ꯑꯩꯈꯣꯏ ꯂꯤꯠꯆꯕꯅꯤꯀꯣ꯫ ꯍꯧꯖꯤꯛ ꯁꯤ ꯃꯐꯝꯁꯤꯗ ꯂꯩꯖꯕ ꯃꯇꯝꯗ ꯏꯪ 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 ꯂꯥꯎꯕ, ꯅꯨꯡꯁꯤꯠ ꯑꯏꯪꯕ ꯁꯤꯠꯄ, ꯂꯣꯏꯅꯅ ꯑꯀꯣꯏꯕ ꯆꯤꯡꯒꯤ ꯅꯥꯄꯣꯝꯁꯤꯗꯒꯤ ꯅꯨꯃꯤꯗꯥꯡꯒꯤ ꯑꯩꯈꯣꯏꯒꯤ ꯆꯤꯛ ꯆꯤꯛ ꯂꯥꯎꯕ ꯃꯈꯣꯟ, ꯑꯩꯈꯣꯏꯒꯤ ꯇꯤꯟ ꯀꯥꯡ ꯈꯣꯡꯕꯒꯤ ꯃꯈꯣꯜ, ꯍꯪꯉꯣꯏ ꯈꯣꯡꯕꯒꯤ ꯃꯈꯣꯜ ꯑꯃꯗꯤ ꯑꯇꯣꯞꯄ ꯃꯐꯝ ꯑꯁꯤꯗ ꯂꯩꯕ ꯖꯤꯕ ꯄꯥꯟꯕꯁꯤꯡꯅ ꯈꯣꯡꯕꯒꯤ ꯃꯈꯣꯜ ꯃꯔꯥꯡ ꯀꯥꯏꯅ ꯇꯥꯔꯤ꯫ ꯃꯤꯗꯤ ꯂꯟꯅ ꯇꯥꯕ ꯃꯔꯝꯅ ꯑꯩꯈꯣꯏꯒꯤ ꯃꯤꯒꯤ ꯃꯈꯣꯜꯒꯨꯝꯕ ꯑꯗꯨꯒꯨꯝꯕꯗꯤ ꯏꯇꯥ ꯇꯥꯗꯕ꯫ ꯑꯗꯨꯅ ꯑꯊꯧꯕꯒꯤ ꯌꯨꯝꯁꯤ ꯁꯨꯃꯥꯏꯅ ꯑꯩꯈꯣꯏ ꯃꯄꯥꯟ ꯊꯣꯡꯗꯒꯤ ꯌꯦꯡꯖꯕ ꯃꯇꯝꯗ ꯑꯩꯈꯣꯏꯒꯤ ꯅꯧꯅ ꯑꯩꯈꯣꯏꯒꯤ ꯈꯥꯖꯤꯟꯕ ꯍꯥꯏꯇꯥꯔꯦ, ꯑꯩꯈꯣꯏ ꯄ꯭ꯂꯥꯁꯇꯤꯛꯅ ꯅꯧꯅ ꯈꯥꯖꯤꯟꯕꯒꯤ ꯃꯃꯤ ꯑꯩꯈꯣꯏꯅ ꯎꯕ ꯐꯪꯉꯤ꯫ ꯃꯌꯥꯝꯅ ꯁꯦꯝꯕꯤꯕ ꯃꯥꯜꯂꯦ꯫ ꯁꯤꯁꯨ ꯌꯨꯝꯁꯦ ꯍꯥꯟꯅ ꯄꯨꯔꯥ ꯌꯨꯝꯁꯦ ꯄꯥꯈꯟꯗꯧꯅ ꯈꯜꯂꯒ ꯌꯥꯝ ꯆꯝꯅ ꯁꯦꯝꯕꯒꯤ ꯃꯃꯤꯅꯤ꯫ ꯑꯊꯧꯕꯒꯤ ꯃꯌꯥꯝ ꯌꯨꯝꯁꯦ ꯃꯃꯥꯡꯗꯒꯤ, ꯁꯥꯏꯠꯇꯒꯤꯗꯤ ꯆꯪꯗ꯭ꯔꯦ, ꯑꯗꯨꯅ ꯁꯥꯏꯠꯇꯒꯤ ꯁꯨꯃꯥꯏꯅ ꯆꯪꯉꯤꯀꯣ꯫ ꯑꯗꯣ ꯅꯨꯃꯤꯗꯥꯡ ꯑꯣꯏꯔꯁꯨ ꯑꯣꯏꯅ ꯂꯝꯁꯦ ꯂꯥꯞꯄꯅ ꯃꯔꯝ ꯑꯣꯏꯔꯒ ꯃꯌꯥꯝ ꯃꯈꯣꯏꯅ ꯂꯥꯛꯆꯔꯤꯕ ꯃꯐꯝꯁꯤ ꯃꯣꯏꯔꯥꯡꯗꯒꯤ ꯀꯤꯂꯣꯃꯤꯇꯔ 10ꯃꯨꯛ ꯆꯪꯁꯤꯜꯂꯒ ꯂꯩꯕ, ꯃꯅꯨꯡ ꯍꯨꯠꯅ ꯆꯪꯁꯤꯜꯂꯒ ꯂꯩꯕ ꯃꯐꯝ ꯑꯃꯗꯅꯤ꯫ ꯁꯣꯝ ꯅꯥꯀꯟꯗꯁꯨ ꯌꯨꯝꯕꯨꯗꯤ ꯂꯩ, ꯑꯗꯣ ꯃꯤꯗꯤ ꯏꯇꯥꯛ ꯇꯥꯛꯄ ꯍꯥꯏꯇꯥꯔꯦꯀꯣ꯫ ꯂꯥꯟꯁꯤꯅ ꯃꯔꯝ ꯑꯣꯏꯔꯒ ꯃꯤꯁꯦ ꯏꯇꯥꯛ ꯇꯥꯛꯄꯅ ꯃꯔꯝ ꯑꯣꯏꯔꯒ ꯔꯤꯂꯤꯐ ꯀꯦꯝꯞꯇ ꯑꯌꯥꯝꯕꯅ ꯂꯩꯅꯈꯤꯕ ꯃꯐꯝꯁꯤꯗꯁꯨ BSFꯀꯤ ꯇꯤꯝ ꯈꯔꯅ ꯉꯥꯛ ꯁꯦꯟꯕꯤꯔꯒ ꯃꯐꯝꯁꯤꯗ ꯃꯤ ꯂꯩꯕ ꯌꯥꯅꯅꯕꯒꯤꯗꯃꯛꯇ ꯁꯦꯝ ꯁꯥꯕꯤꯔꯤ꯫ ꯌꯨꯝꯁꯤꯅ ꯃꯌꯥꯏꯗꯅꯤ ꯂꯩꯔꯤꯁꯦ, ꯑꯗꯨꯒ ꯃꯅꯤꯡ ꯊꯪꯕ ꯁꯥꯏꯠꯁꯦ ꯃꯌꯥꯝ ꯏꯇꯥꯝ ꯇꯥꯝꯃꯤ, ꯀꯅꯥꯝ ꯂꯩꯇꯦ꯫ ꯃꯌꯥꯝ ꯌꯦꯡꯕꯤꯌꯨ, ꯀꯅꯥꯝ ꯂꯩꯇꯦ꯫ ꯂꯧꯕꯨꯛ ꯃꯌꯥꯏꯁꯤꯗ ꯂꯩꯔꯦ, ꯑꯗꯨꯒ ꯁꯣꯝ ꯅꯥꯀꯟꯒꯤ ꯃꯅꯤꯡ ꯊꯪꯕ ꯁꯥꯏꯠꯁꯦ ꯆꯤꯡ ꯉꯥꯛꯇꯅꯤꯀꯣ ꯃꯌꯥꯝ, ꯑꯀꯣꯏꯕꯁꯦ ꯆꯤꯡ ꯉꯥꯛꯇꯅꯤ꯫ ꯁꯣꯝꯒꯤꯁꯤꯅ ꯈꯤꯇꯪ ꯍꯥꯡꯕ ꯖꯒꯥꯗꯣ ꯑꯣꯏꯔꯝꯒꯗꯧ ꯃꯥꯜꯂꯦ꯫ ꯑꯩꯅ ꯅꯨꯡꯊꯤꯟꯒꯤ ꯃꯇꯝ ꯑꯣꯏꯗꯕꯅꯤꯅ ꯑꯩꯈꯣꯏ ꯆꯞ ꯆꯥꯕꯗꯤ ꯈꯪꯗ꯭ꯔꯦ꯫ ꯅꯨꯃꯤꯗꯥꯡꯁꯤꯗ ꯍꯥꯏꯐꯦꯠ ꯁꯨꯝ ꯃꯥꯔ ꯌꯦꯡꯖꯕ ꯃꯇꯝꯗ ꯁꯣꯝ ꯅꯥꯀꯟ ꯊꯪꯕ ꯁꯥꯏꯠꯁꯤꯃꯗꯤ ꯆꯤꯡ ꯂꯩꯔꯦ, ꯁꯤꯁꯨ ꯆꯤꯡ ꯂꯩꯔꯦ ꯃꯌꯥꯝ, ꯁꯤꯁꯨ ꯆꯤꯡ ꯂꯩꯔꯦ꯫ ꯂꯣꯏꯅꯅ ꯃꯃꯥꯡ ꯊꯪꯕ ꯁꯥꯏꯠꯁꯨ ꯑꯩꯈꯣꯏ ꯆꯤꯡꯒꯤ ꯆꯤꯡ ꯉꯥꯛꯇꯅꯤ꯫ ꯑꯗꯣ ꯑꯀꯣꯏꯕꯁꯤꯅ ꯄꯨꯔꯥ ꯆꯤꯡꯅ ꯀꯣꯏꯁꯜꯂꯒ ꯂꯩꯕ, ꯇꯦꯡꯀꯣꯠ ꯑꯣꯏꯅ ꯁꯥꯔꯒ ꯂꯩꯕ ꯂꯝꯅꯤ꯫ ꯑꯗꯨꯒ ꯃꯐꯝꯁꯤ ꯅꯨꯡꯊꯤꯟꯒꯤ ꯃꯇꯝꯗ ꯌꯥꯝ ꯐꯖꯩ ꯍꯥꯏ, ꯍꯥꯏꯕꯗꯤ ꯆꯤꯡꯅ ꯀꯣꯏꯁꯜꯂꯒ ꯂꯩꯕ ꯂꯝ ꯑꯣꯏꯕꯅꯤꯅ꯫ ꯑꯗꯨꯒ ꯅꯨꯡꯁꯤꯠ ꯅꯨꯡꯁꯥꯁꯨ ꯑꯗꯨꯛꯀꯤ ꯃꯇꯤꯛ ꯁꯦꯡꯉꯤ꯫ ꯑꯗꯣ ꯆꯤꯛ ꯆꯤꯛ ꯂꯥꯎꯕ ꯑꯩꯈꯣꯏꯗ ꯍꯦꯛ ꯂꯥꯛꯄ ꯃꯇꯝꯗ ꯅꯨꯡꯁꯤꯠ ꯅꯨꯡꯁꯥ ꯌꯥꯝ ꯁꯦꯡꯕꯒꯤ ꯅꯨꯡꯁꯥ ꯁꯣꯔ ꯍꯣꯟꯕꯗ ꯅꯨꯡꯉꯥꯏꯕ ꯐꯥꯎꯕ, ꯏꯁꯥꯗ ꯌꯥꯝꯅ ꯍꯛꯆꯥꯡꯗ ꯅꯨꯡꯉꯥꯏꯕ ꯐꯥꯎꯕ ꯑꯗꯨꯝꯕ ꯑꯃꯗꯤ ꯑꯣꯏ, ꯅꯨꯡꯁꯤꯠ ꯅꯨꯡꯁꯥ ꯌꯥꯝ ꯁꯦꯡꯕꯒꯤ꯫ ꯑꯗꯣ ꯃꯌꯥꯝ ꯑꯀꯣꯏꯕꯗ ꯑꯩꯈꯣꯏ ꯑꯁꯨꯃꯥꯏꯅ ꯂꯧꯕꯨꯛ ꯂꯝꯍꯥꯡ ꯎꯔꯤꯕꯁꯤꯡꯗꯣ ꯑꯩꯈꯣꯏ ꯃꯌꯥꯝꯅꯁꯨ ꯍꯥꯏꯖꯈ꯭ꯔꯦ꯫ ꯑꯗꯣ ꯃꯌꯥꯝ ꯑꯊꯧꯕꯒꯤ ꯑꯄꯣꯛꯄꯤ ꯑꯃꯗꯤ ꯏꯃꯨꯡ ꯃꯅꯨꯡꯒꯤ ꯃꯤꯑꯣꯏꯁꯤꯡꯒ ꯎꯅꯖꯒꯦ꯫ ꯃꯌꯥꯝ ꯂꯣꯏ ꯐꯥꯎꯕ ꯌꯦꯡꯃꯤꯟꯅꯁꯤꯀꯣ꯫ ꯁꯥꯏꯇꯣꯟ ꯁꯂꯥꯝ ꯀꯣꯟꯖꯤꯜ ꯄꯥꯔꯠ 2 ꯍꯥꯏꯖꯕꯅꯤꯀꯣ ꯉꯁꯥꯏꯒꯤꯗꯣ꯫ ꯁꯥꯏꯇꯣꯟꯒꯤꯗ ꯃꯌꯥꯝ ꯁꯂꯥꯝ ꯀꯣꯟꯖꯤꯜꯗ ꯂꯩꯕꯤꯕ ꯑꯩꯈꯣꯏ ꯁꯂꯥꯝ ꯀꯣꯟꯖꯤꯜ ꯄꯥꯔꯠ 2 ꯍꯥꯏꯔꯒ ꯈꯪꯅꯕꯤ, ꯄꯥꯔꯠ 1 ꯍꯥꯏꯁꯤꯅ ꯑꯁꯣꯝ ꯅꯥꯀꯟꯒꯤ ꯋꯥꯡꯃꯗ ꯑꯣꯏꯒꯗꯣꯏꯅꯤ꯫ ꯑꯩꯈꯣꯏꯅ ꯆꯪꯖꯔꯛꯏꯁꯤꯅ ꯁꯂꯥꯝ ꯀꯣꯟꯖꯤꯜ ꯄꯥꯔꯠ 2 ꯑꯣꯏꯒꯗꯣꯏꯅꯤ꯫ ꯑꯊꯧꯕꯁꯤꯡꯒꯤꯗꯃꯛ ꯑꯩꯈꯣꯏꯒꯤ ꯀꯠꯊꯣꯛꯏ ꯍꯥꯏꯕꯒꯤ ꯃꯌꯥꯝ ꯑꯩꯈꯣꯏ ꯀꯠꯊꯣꯛ ꯋꯥꯍꯩꯗꯨꯕ ꯏꯕ ꯐꯪꯉꯦ, ꯎꯕ ꯐꯪꯖꯔꯦ꯫ ꯂꯣꯏꯅꯅ ꯑꯊꯧꯕꯒꯤ ꯌꯨꯝꯁꯤꯒꯤ ꯁꯣꯝ ꯅꯥꯀꯟ ꯃꯃꯥꯡ ꯑꯣꯏꯗꯣꯏꯔꯥ? ꯑꯁꯣꯝꯅ ꯃꯥꯏꯀꯩ ꯃꯃꯥꯡ ꯊꯪꯕ ꯁꯥꯏꯠꯁꯤꯗ ꯑꯩꯈꯣꯏꯒꯤ ꯏꯪꯈꯣꯜ ꯃꯇꯦꯛ ꯑꯃ ꯀꯣꯏꯔꯒ ꯑꯩꯈꯣꯏ ꯑꯁꯪ ꯑꯃꯥꯟꯁꯤꯡ ꯊꯥꯕ, ꯁꯤꯗ ꯍꯋꯥꯏ ꯃꯇꯣꯟ ꯊꯥꯔꯦ, ꯃꯔꯣꯏ ꯊꯥꯔꯦ, ꯍꯋꯥꯏ ꯃꯇꯣꯟ ꯁꯨꯃꯥꯏꯅ ꯑꯩꯈꯣꯏ ꯏꯟꯁꯥꯡ ꯅꯥꯄꯤ ꯊꯥꯔꯒ ꯃꯔꯥꯡ ꯀꯥꯏꯅ ꯏꯪꯈꯣꯜ ꯐꯖꯅ ꯀꯣꯏꯕꯒꯤ ꯃꯃꯤ ꯎꯕ ꯐꯪꯉꯤ꯫ ꯁꯟ ꯆꯪꯗꯅꯕ ꯑꯩꯈꯣꯏꯒꯤ ꯑꯀꯣꯏꯕꯗ, ꯀꯩ ꯍꯥꯏꯅꯤ, ꯃꯌꯥꯝ ꯁꯝꯕꯟ ꯈꯥꯕ ꯎꯔꯦ꯫ ꯂꯣꯏꯅꯅ ꯑꯊꯧꯕꯒꯤ ꯑꯩꯈꯣꯏꯒꯤ ꯃꯍꯥꯛꯀꯤ ꯁꯣꯔꯥꯠ ꯍꯥꯏꯇꯥꯔꯦꯀꯣ, ꯁꯣꯔꯥꯠꯁꯤꯁꯨ ꯂꯥꯛꯂꯤꯕ ꯇꯥꯡ 16ꯇ ꯑꯣꯏꯒꯗꯣꯏꯅꯤ꯫ ꯗꯤꯁꯦꯝꯕꯔꯒꯤ ꯇꯥꯡ 16ꯁꯤꯁꯨ ꯑꯊꯧꯕꯒꯤ ꯑꯔꯣꯏꯕ ꯃꯊꯧ ꯃꯉꯝ ꯄꯥꯡꯊꯣꯛꯅꯅꯕꯒꯤꯗꯃꯛꯇ ꯑꯩꯈꯣꯏꯒꯤ ꯌꯨꯝꯁꯤꯗꯒꯤ ꯑꯩꯈꯣꯏ ꯁꯦꯝꯕꯤꯕ, ꯑꯩꯈꯣꯏꯒꯤ ꯋꯥꯅ ꯈꯥꯔꯒ ꯂꯩꯀꯥꯏ ꯃꯌꯥꯝꯅ ꯁꯦꯝꯕꯤꯕ ꯃꯥꯟꯗꯣꯞ ꯑꯃꯁꯨ ꯏꯆꯝ ꯆꯝꯅ ꯑꯩꯈꯣꯏ ꯎꯕ ꯐꯪꯖꯔꯦ꯫ ꯃꯩꯁꯦ ꯃꯨꯠꯈꯤꯕ ꯃꯔꯝꯅ ꯃꯌꯥꯝ ꯉꯥꯏꯍꯥꯛꯇꯪ ꯈꯤꯇꯪ ꯈꯨꯗꯣꯡꯆꯥꯗꯕ ꯈꯔꯁꯨ ꯊꯦꯡꯅꯔꯦꯀꯣ, ꯃꯩꯁꯦ ꯃꯝꯃꯝꯕ ꯃꯔꯝꯅ ꯑꯩꯈꯣꯏ ꯂꯥꯛꯄꯗ꯫ ꯑꯗꯣ ꯑꯊꯧꯕꯒꯤ ꯑꯩꯈꯣꯏꯅ ꯀꯥꯈꯠꯆꯔꯛꯏꯁꯤꯅ ꯑꯩꯈꯣꯏꯒꯤ ꯈꯤꯇꯪ ꯇꯣꯡꯈꯠꯂꯤꯀꯣ꯫ ꯂꯧꯕꯨꯛꯀꯤ ꯃꯥꯏꯀꯩꯁꯤꯗꯒꯤ ꯈꯤꯇꯪ ꯇꯣꯡꯈꯠꯂꯤ, ꯁ꯭ꯇꯦꯞ ꯑꯃ ꯀꯥꯈꯠꯂꯒ ꯁꯨꯃꯥꯡ ꯐꯪꯉꯤ꯫ ꯁꯨꯃꯥꯡꯁꯤꯗꯒꯤꯁꯨ ꯑꯩꯈꯣꯏꯅ ꯌꯦꯡꯖꯔꯕ ꯃꯇꯨꯡꯗ ꯃꯥꯡꯒꯣꯜ, ꯑꯊꯧꯕꯒꯤ ꯃꯥꯡꯒꯣꯜ ꯁꯣꯝ ꯅꯥꯀꯟꯗ ꯂꯩꯔꯦ꯫ ꯑꯗꯣ ꯁꯨꯃꯥꯡ ꯃꯌꯥꯏꯗ ꯁꯨꯃꯥꯏꯅ ꯒꯝꯂꯥ ꯑꯃꯗ ꯊꯥꯔꯒ ꯄꯥꯝꯕꯤ ꯈꯔ ꯑꯩꯈꯣꯏꯒꯤ ꯊꯝꯕ ꯎꯖꯩ꯫ ꯂꯣꯏꯅꯅ ꯃꯃꯥꯡ ꯊꯪꯕ ꯁꯥꯏꯠꯅꯤ ꯁꯤꯒꯤꯁꯤꯅ꯫ ꯁꯣꯝ ꯅꯥꯀꯟ ꯊꯪꯕ ꯁꯥꯏꯠꯁꯦ ꯃꯃꯥꯡ ꯊꯪꯕ ꯁꯥꯏꯠꯅꯤ, ꯑꯗꯨꯒ ꯌꯨꯝꯁꯤꯅ ꯁꯣꯝ ꯅꯥꯀꯟꯗ ꯂꯩꯔꯦ꯫ ꯑꯗꯣ ꯑꯊꯧꯕꯒꯤ ꯃꯥꯡꯒꯣꯟꯗ ꯂꯩꯔꯦꯀꯣ, "ꯆꯠꯂꯦꯗꯣ ꯑꯩꯗꯤ ꯅꯈꯣꯏꯒꯤ ꯍꯌꯦꯡꯒꯤꯗꯃꯛ" ꯍꯥꯏꯅ ꯏꯕ ꯌꯥꯝꯅ ꯃꯌꯦꯛ ꯂꯥꯔꯕ, ꯍꯥꯏꯗꯤ ꯑꯊꯧꯕꯁꯤꯡꯁꯤꯅ ꯏꯃꯥ ꯂꯩꯕꯥꯛꯀꯤꯗꯃꯛ, ꯅꯈꯣꯏ ꯃꯌꯥꯝꯒꯤꯗꯃꯛ, ꯑꯩꯈꯣꯏ ꯃꯌꯥꯝꯒꯤꯗꯃꯛꯇ ꯃꯥꯡꯖꯤꯜ ꯊꯥꯅ ꯆꯠꯂꯦ, ꯅꯈꯣꯏꯅ ꯑꯩꯈꯣꯏꯒꯤ ꯇꯨꯡ ꯏꯜꯂꯛꯑꯒ ꯏꯃꯥ ꯂꯩꯕꯥꯛꯁꯤ ꯀꯟꯃꯤꯟꯅꯔꯁꯤ ꯍꯥꯏꯕꯒꯤ ꯋꯥꯍꯩ ꯈꯨꯗꯤꯡꯃꯛꯅꯤ꯫ ꯃꯌꯥꯝ ꯑꯊꯧꯕꯒꯤ ꯌꯨꯝ ꯈꯨꯗꯤꯡꯃꯛ ꯆꯠꯆꯕ ꯃꯇꯝꯗ ꯑꯁꯤꯒꯨꯝꯕ ꯋꯥꯍꯩ ꯉꯥꯛꯇꯅꯤ ꯑꯩꯈꯣꯏꯅ ꯊꯦꯡꯅꯖꯔꯤꯕ꯫ ꯃꯐꯝ ꯑꯁꯤꯗ ꯂꯥꯛꯆꯕ ꯃꯇꯝꯗꯁꯨ ꯀꯨꯝꯕꯤ ꯀꯦꯟꯗ꯭ꯔꯒꯤ ꯃꯅꯨꯡ ꯆꯟꯅ ꯂꯩꯕ ꯁꯂꯥꯟ ꯀꯣꯟꯖꯤꯜ ꯄꯥꯔꯠ 2ꯁꯤꯗꯁꯨ ꯑꯊꯧꯕ ꯅꯤꯡꯊꯧꯖꯝ ꯇꯣꯝꯕ ꯃꯩꯇꯩꯒꯤ ꯆꯍꯤ 24 ꯈꯛꯇ ꯉꯥꯏꯔꯤꯕ ꯑꯩꯒꯤ ꯏꯅꯥꯎꯅꯤ, ꯃꯍꯥꯛꯅ ꯂꯩꯈꯤꯗꯕ ꯑꯁꯤꯗꯁꯨ ꯃꯍꯥꯛꯀꯤ ꯑꯩꯈꯣꯏꯒꯤ ꯃꯃꯤꯗ ꯑꯩꯈꯣꯏ ꯊꯥꯔꯤꯕ "ꯆꯠꯂꯦꯗꯣ ꯑꯩꯗꯤ ꯅꯈꯣꯏꯒꯤ ꯍꯌꯦꯡꯒꯤꯗꯃꯛ" ꯍꯥꯏꯕ ꯋꯥꯍꯩꯁꯤꯃ ꯎꯕ ꯐꯪꯖꯩ꯫ ꯑꯄꯣꯛꯄꯤꯒ ꯋꯥꯔꯤ ꯁꯥꯖꯒꯦ, ꯂꯣꯏꯅꯅ ꯑꯊꯧꯕꯒꯤ ꯏꯃꯨꯡ ꯃꯅꯨꯡꯒꯤ ꯃꯤꯑꯣꯏꯁꯤꯡꯅ ꯀꯔꯤ ꯀꯔꯤ ꯐꯣꯡꯗꯣꯛꯄꯤꯔꯛꯄ ꯍꯥꯏꯕꯗꯨꯁꯨ ꯃꯌꯥꯝ ꯂꯣꯏ ꯐꯥꯎꯕ ꯌꯦꯡꯃꯤꯟꯅꯁꯤ꯫ ꯑꯗꯨꯒ ꯚꯤꯗꯤꯑꯣ ꯑꯁꯤ ꯍꯦꯛ ꯂꯣꯏꯕꯒ ꯃꯌꯥꯝꯅꯁꯨ ꯀꯃꯦꯟ ꯁꯦꯛꯁꯟꯗ ꯑꯗꯣꯝꯅ ꯚꯤꯗꯤꯑꯣ ꯑꯁꯤ ꯌꯦꯡꯕꯤꯕ ꯂꯣꯏꯔꯕ ꯃꯇꯨꯡꯗꯁꯨ ꯑꯗꯣꯝꯅ ꯀꯔꯤ ꯐꯥꯎꯕꯤꯕꯅꯣ ꯍꯥꯏꯕꯗꯨꯁꯨ ꯃꯌꯥꯝꯅ ꯊꯝꯕꯤꯌꯨ꯫ ꯑꯊꯧꯕꯒꯤ ꯐꯣꯇꯣ ꯂꯩꯔꯦ, ꯂꯦꯠ ꯅꯤꯡꯊꯧꯖꯝ ꯇꯣꯝꯕ ꯃꯩꯇꯩ ꯍꯥꯏꯅ ꯏꯕꯤꯔꯒ, 1987 ꯁꯟꯗꯦꯗ ꯑꯩꯈꯣꯏ ꯄꯣꯛꯄꯅꯤ꯫ 1997 ꯑꯣꯏꯒꯗꯣꯏꯔꯥ? ꯃꯥꯁꯦ ꯆꯍꯤ ꯀꯌꯥ ꯁꯨꯔꯤꯅꯣ? ꯐꯣꯇꯣꯁꯤꯗ ꯁꯣꯏꯕ ꯃꯥꯜꯂꯤꯀꯣ, ꯑꯝꯇꯪ ꯍꯥꯏꯕꯤꯌꯨꯅꯦ꯫ ꯃꯥꯁꯦ ꯆꯍꯤ ꯍꯥꯏꯗꯤ 24 ꯁꯨꯗ ꯉꯥꯏꯔꯤꯅꯤ꯫ ꯐꯣꯇꯣꯁꯤꯗ ꯈꯤꯇꯪ ꯑꯊꯨ ꯑꯀꯥꯏꯒꯤ ꯁꯨꯝ ꯅꯝꯅꯕꯗꯨꯅ ꯃꯔꯝ ꯑꯣꯏꯔꯒ, ꯄꯥꯎ ꯐꯥꯎꯅꯗꯕꯅ ꯃꯔꯝ ꯑꯣꯏꯔꯒ ꯈꯤꯇꯪ ꯐꯣꯇꯣꯁꯤꯗ ꯁꯣꯏꯔꯦ ꯍꯥꯏꯅ ꯇꯥꯛꯄꯤꯔꯛꯏ꯫ ꯕꯠ ꯑꯦꯛꯁꯄꯥꯌꯔ ꯑꯣꯏꯕꯒꯤ ꯗꯦꯠꯁꯤꯃꯗꯤ ꯆꯨꯝꯃꯝꯒꯅꯤ ꯍꯥꯏꯅ ꯈꯜꯂꯤꯀꯣ꯫ ꯑꯗꯣ ꯁꯂꯥꯟ ꯀꯣꯟꯖꯤꯜ ꯄꯥꯔꯠ 2, 29 ꯀꯨꯝꯕꯤ AC ꯍꯥꯏꯅ ꯏꯕꯤꯔꯤ꯫ ꯑꯊꯧꯕꯒꯤ ꯃꯃꯥꯡꯃꯛꯇꯗ ꯃꯍꯥꯛꯅ ꯌꯥꯝ ꯄꯥꯝꯅ ꯆꯥꯖꯔꯝꯕ ꯕꯤꯁꯀꯤꯠ ꯈꯔ, ꯑꯗꯨꯒ ꯀꯕꯣꯛ ꯈꯔꯁꯨ ꯊꯝꯂꯤ꯫ ꯑꯗꯨꯒ ꯃꯍꯥꯛꯁꯦ ꯑꯗꯨꯝ ꯑꯩꯈꯣꯏꯒꯤ, ꯀꯩ ꯍꯥꯏꯅꯤ, ꯃꯥꯒꯤꯗꯃꯛꯇ ꯁꯨꯝ ꯀꯣꯛꯇꯩ ꯊꯥꯎ ꯑꯃꯁꯨ ꯅꯥꯀꯟꯗ ꯊꯝꯕ ꯎꯔꯤ꯫ ꯂꯣꯏꯅꯅ ꯃꯍꯥꯛꯅ ꯄꯥꯝꯅ ꯇꯣꯡꯖꯔꯝꯕ ꯁꯦꯟꯗꯜ ꯑꯃꯗꯤ ꯃꯍꯥꯛꯀꯤ ꯈꯣꯡꯒ꯭ꯔꯥꯎ ꯑꯃꯗꯤ ꯐꯨꯔꯤꯠꯅꯆꯤꯡꯕ ꯊꯝꯗꯨꯅ ꯑꯊꯧꯕꯒꯤꯗꯃꯛꯇ ꯀꯠꯄꯤꯕꯒꯤ ꯃꯃꯤ ꯎꯕ ꯐꯪꯉꯤ꯫ ꯑꯄꯣꯛꯄꯤꯗ ꯂꯥꯛꯆꯒꯦ ꯋꯥꯍꯪꯁꯦ꯫ ꯏꯃꯥ, ꯑꯩꯈꯣꯏ ꯑꯊꯧꯕ ꯑꯄꯣꯛꯄꯤ ꯏꯃꯥꯅꯤ ꯑꯩꯈꯣꯏꯅ ꯃꯌꯥꯝꯗ ꯎꯅꯖꯔꯨꯔꯤꯕ, ꯋꯥꯔꯤ ꯋꯥꯇꯥꯏ ꯁꯥꯖꯔꯛꯀꯗꯧꯔꯤꯕꯁꯦ꯫ ꯏꯃꯥꯒꯤ ꯑꯍꯥꯟꯕꯗ ꯃꯤꯡ ꯑꯝꯇꯪ ꯍꯥꯏꯕꯤꯌꯨꯅꯦ, ꯏꯃꯥ꯫ ꯑꯩꯒꯤ ꯃꯤꯡ ꯁꯦꯡꯕꯥꯅꯕꯤ ꯀꯧꯋꯦ꯫ ꯏꯃꯥ, ꯏꯆꯥꯁꯦ ꯀꯌꯥ ꯑꯣꯏꯒꯗꯣꯏꯅꯣ? ꯑꯊꯧꯕ ꯅꯤꯡꯊꯧꯖꯝ ꯇꯣꯝꯕ ꯃꯩꯇꯩꯁꯤꯅ ꯀꯌꯥ ꯁꯨꯕ ꯑꯣꯏꯒꯗꯣꯏꯅꯣ? ꯈꯤꯇꯪ ꯊꯝꯕꯤꯌꯨ, ꯏꯃꯥ꯫ ꯑꯩꯒꯤ ꯏꯆꯥ ꯑꯇꯣꯝꯕꯅꯤ ꯁꯤꯅ, ꯏꯆꯥ ꯑꯍꯨꯝꯅꯤ꯫ ꯏꯆꯥ ꯄꯤꯕ ꯑꯍꯟꯅꯤ ꯁꯤꯅ, ꯏꯆꯥ ꯅꯨꯄꯤ ꯑꯃꯒ꯫ ꯏꯆꯥ ꯄꯤꯕ ꯑꯇꯣꯝꯕꯅꯤ ꯈ꯭ꯋꯥꯏꯒꯤ ꯃꯥꯅ꯫ ꯃꯍꯥꯛꯅ ꯑꯇꯣꯝꯕ ꯑꯣꯏꯒꯗꯣꯏꯅꯦꯕ꯫ ꯑꯣ, ꯑꯇꯣꯝꯕ꯫ ꯏꯃꯥ, ꯏꯆꯥ ꯅꯨꯄꯥꯁꯦ ꯀꯃꯥꯏꯅ ꯇꯧꯏ? ꯃꯥꯁꯦ ꯍꯥꯏꯗꯤ ꯀꯔꯝꯕ ꯃꯑꯣꯡꯒꯤ ꯏꯆꯥ ꯑꯣꯏ? ꯃꯍꯥꯛꯀꯤ ꯂꯝꯆꯠ ꯁꯥꯖꯠꯀꯤ ꯃꯇꯥꯡꯗ ꯅꯤꯡꯁꯤꯡꯕꯤꯕ ꯀꯔꯤ ꯀꯔꯤ ꯂꯩ? ꯈꯤꯇꯪ ꯊꯝꯕꯤꯌꯨ, ꯏꯃꯥ꯫ ꯑꯩꯒꯤ ꯏꯆꯥꯁꯦ, ꯃꯥꯁꯦ ꯌꯥꯝꯅ ꯑꯩꯈꯣꯏꯁꯦ ꯋꯥꯅ ꯍꯧꯔꯛꯏꯀꯣ꯫ ꯋꯥꯅ ꯍꯧꯔꯛꯏ ꯏꯆꯥꯁꯦ, ꯅꯨꯡꯉꯥꯏꯅ ꯀꯩꯅꯣ ꯇꯧꯔꯛꯇꯦ ꯃꯥꯁꯦ꯫ ꯑꯗꯨꯕꯨ ꯃꯥꯁꯦ ꯈꯔ ꯆꯥꯎꯈꯠꯂꯛꯄ ꯃꯇꯝꯗ ꯃꯥ ꯁ꯭ꯀꯨꯜ ꯀꯥꯏ, ꯀ꯭ꯂꯥꯁ 8, 9 ꯐꯥꯎ ꯇꯝꯃꯝꯃꯤ, 10 ꯀꯩꯅꯣ ꯐꯥꯎ ꯇꯝꯃꯝꯃꯤꯀꯣ ꯃꯥꯁꯦ꯫ ꯁꯔꯀꯥꯔ ꯁ꯭ꯀꯨꯜꯗ ꯇꯝꯃꯤ ꯃꯥꯁꯦ꯫ ꯃꯇꯝ ꯈꯔ ꯇꯝꯃꯝꯃꯒ ꯃꯥꯁꯦ ꯑꯩꯈꯣꯏꯒꯤ ꯑꯋꯥꯕꯁꯦ ꯎꯕꯗ, ꯏꯃꯨꯡꯒꯤ ꯑꯋꯥꯕꯁꯦ ꯎꯕꯗ ꯃꯥꯁꯦ, "ꯏꯃꯥ, ꯑꯩ ꯗꯣꯖꯔ ꯇꯧꯕ ꯆꯠꯀꯦ" ꯍꯥꯏꯅ ꯆꯠꯂꯝꯃꯤꯀꯣ ꯃꯇꯝ ꯈꯔ꯫ ꯍꯥꯏꯗꯤ ꯗꯣꯖꯔ ꯒꯥꯔꯤ ꯑꯆꯧꯕꯁꯦ꯫ ꯑꯥꯎ꯫ ꯑꯗꯩꯗꯤ ꯏꯃꯥ ꯊꯧꯕꯁꯦ ꯇꯝꯕ ꯈꯣꯠꯄꯗꯤ ꯀꯅꯥꯗꯒꯗꯤ ꯇꯝꯃꯤ ꯗꯣꯖꯔ ꯃꯥꯒꯤ ꯗꯣꯖꯔ ꯊꯧꯕꯁꯦ? ꯇꯝꯕꯁꯦ ꯃꯥꯒꯤ ꯁ꯭ꯋꯥꯏꯗ ꯑꯩꯈꯣꯏ ꯂꯩꯀꯥꯏꯗ ꯂꯩꯌꯦ ꯇꯝꯕ, ꯃꯥꯒꯤ ꯁꯨꯝ ꯃꯇꯨꯡ ꯏꯟꯅꯕꯀꯣ꯫ ꯑꯃꯗꯒꯤ "ꯏꯃꯥ, ꯑꯩ ꯈ꯭ꯋꯥꯡ ꯅꯥꯔꯦ, ꯇꯣꯛꯑꯒꯦ, ꯑꯩ ꯉꯝꯗ꯭ꯔꯦ ꯗꯣꯖꯔ ꯊꯧꯁꯦ" ꯍꯥꯏꯀꯣ ꯃꯥꯅ꯫ ꯑꯗꯩ ꯃꯇꯝ ꯈꯔ ꯌꯨꯝꯗ ꯂꯩꯔꯒ ꯃꯥꯁꯦ ꯑꯃꯨꯛ ꯌꯣꯠꯀꯤ ꯁꯣꯗꯤꯡꯒꯤ ꯑꯃꯨꯛ ꯆꯠꯂꯦ ꯃꯥꯁꯦ꯫ ꯁ꯭ꯋꯥꯏ ꯑꯩꯈꯣꯏ ꯂꯩꯀꯥꯏꯒꯤ ꯑꯍꯩꯕ ꯑꯗꯩ ꯏꯅꯥꯎ ꯅꯨꯄꯥꯁꯤꯡ ꯇꯧꯔꯒ ꯑꯗꯨꯝ ꯆꯠꯂꯤꯀꯣ ꯃꯥꯁꯦ꯫ ꯑꯗ ꯆꯠꯂꯝꯃꯤ, ꯃꯇꯝ ꯈꯔ ꯆꯠꯂꯝꯃꯒ ꯃꯥꯁꯦ ꯑꯗꯒꯤꯗꯤ ꯏꯔꯥꯡꯁꯦ ꯇꯧꯔꯛꯄꯗꯒꯤ, ꯍꯟꯗꯛꯀꯤ ꯏꯔꯥꯡꯁꯦ, ꯁꯤꯗꯒꯤ ꯃꯥꯁꯦ ꯈꯨꯟ ꯉꯥꯛꯄꯗ ꯑꯣꯏ ꯂꯩꯔꯝꯃꯦꯕ ꯃꯥꯁꯦ ꯍꯥꯟꯅ꯫ ꯈꯨꯟ ꯉꯥꯛꯄꯗꯒꯤ ꯑꯗꯨꯝ ꯆꯠꯄꯗꯒꯤ ꯃꯥꯁꯦ ꯑꯔꯥꯝꯕꯥꯏ ꯌꯥꯎꯋꯦ ꯍꯥꯏ ꯃꯥꯅꯀꯣ ꯑꯩꯉꯣꯟꯗ꯫ "ꯏꯃꯥ, ꯑꯩ ꯑꯔꯥꯝꯕꯥꯏ ꯆꯠꯄꯅꯤ" ꯍꯥꯏꯀꯣ꯫ ꯑꯦ, ꯐꯔꯦ, ꯐꯔꯦ, ꯑꯔꯥꯝꯕꯥꯏ ꯈꯨꯟꯕꯨ ꯉꯥꯛꯇꯅ ꯇꯧꯅꯕꯅꯦ, ꯉꯥꯛ ꯁꯦꯟꯕꯅ ꯍꯥꯏꯗꯤ ꯐꯔꯦ ꯃꯌꯥꯝꯁꯦ ꯈꯨꯟ ꯈꯨꯡꯒꯪꯗ ꯂꯩꯔꯤꯕ ꯃꯌꯥꯝꯁꯦ ꯃꯈꯣꯏ ꯃꯌꯥꯝꯅ ꯃꯥꯡꯖꯤꯟ ꯊꯥꯅ ꯊꯣꯛꯇ꯭ꯔꯒꯗꯤ ꯅꯍꯥꯟ ꯑꯩꯈꯣꯏ ꯏꯔꯝꯁꯦ ꯂꯩꯔꯝꯗꯕꯁꯨ ꯌꯥꯏ, ꯅꯠꯇ꯭ꯔꯥ? ꯃꯥꯅꯦ, ꯆꯨꯝꯃꯦ꯫ ꯃꯈꯣꯏꯒꯨꯝꯕ ꯃꯌꯥꯝꯅ ꯃꯥꯡꯖꯤꯟ ꯊꯥꯅ ꯆꯣꯡꯊꯣꯛꯎꯕꯅ ꯃꯔꯝ ꯑꯣꯏꯔꯒ ꯉꯁꯤ ꯑꯩꯈꯣꯏ ꯐꯥꯎ, ꯑꯩꯈꯣꯏꯅ ꯉꯁꯤ, ꯁꯦꯡꯅ ꯍꯥꯏꯔꯕꯗ ꯌꯨꯝꯗ ꯅꯦꯅꯥ ꯇꯥꯅ ꯂꯩꯕ ꯐꯪꯉꯤꯅꯦꯕ, ꯑꯃꯔꯣꯝ ꯃꯈꯣꯏ ꯃꯌꯥꯝꯅ ꯀꯠꯊꯣꯛꯄꯤꯕꯁꯤꯅ꯫ ꯃꯥꯅꯦ, ꯏꯆꯥꯁꯤꯡꯁꯤꯅ ꯉꯥꯛꯄꯒꯤ ꯑꯩꯈꯣꯏ ꯅꯦꯅꯥ ꯇꯥꯅ ꯂꯩꯔꯤꯕꯅꯤ꯫ ꯂꯩꯕ ꯍꯥꯏꯁꯦ ꯑꯩꯈꯣꯏꯁꯨ ꯆꯦꯜꯂꯣꯟ ꯀꯣꯏꯆꯦꯟ ꯆꯦꯟꯗꯅ ꯂꯩꯔꯨꯔꯕꯅꯤ ꯑꯩꯈꯣꯏꯁꯨ ꯂꯣꯏꯅꯃꯛ꯫ ꯑꯗꯨꯕꯨ ꯑꯩꯈꯣꯏꯅ ꯔꯤꯂꯤꯐ ꯀꯦꯝꯗ ꯂꯩꯇꯦ, ꯏꯆꯟꯅꯨꯄꯤꯁꯤꯡ ꯀꯩꯁꯤꯡ ꯀꯨꯝꯕꯤ ꯕꯖꯥꯔꯗ ꯂꯩꯕꯅꯤꯅꯀꯣ, ꯃꯣꯏꯒꯤ ꯃꯅꯥꯛꯇ ꯂꯩꯗꯅ ꯆꯦꯟ ꯆꯥꯡꯉꯩ ꯆꯦꯜꯂꯣ ꯍꯟꯖꯜꯂꯛꯑꯒ ꯌꯨꯝꯗ ꯆꯪ ꯉꯝꯗꯦ꯫ ꯁꯤ ꯂꯧꯕꯨꯛꯅ ꯁꯤꯗ ꯌꯨꯝꯐꯝ ꯊꯣꯜꯂꯒ ꯏꯅꯥꯎꯅꯨꯄꯥꯒ ꯑꯩꯈꯣꯏꯒ ꯁꯤꯗꯩꯗ ꯂꯩꯔꯤꯁꯤꯅꯤ ꯈꯥꯖꯤꯜꯂꯒ ꯍꯧꯖꯤꯛ꯫ ꯏꯃꯥ, ꯑꯩꯈꯣꯏ ꯑꯄꯣꯛꯄꯁꯨ ꯂꯩꯈꯤꯗ꯭ꯔꯦ ꯍꯥꯏꯅ ꯇꯥꯛꯏꯀꯣ, ꯇꯥꯛꯄꯤꯀꯣ꯫ ꯑꯣ, ꯃꯄꯥ꯫ ꯑꯄꯣꯛꯄꯁꯦ ꯆꯍꯤ ꯀꯌꯥꯃꯨꯛ ꯁꯨꯕꯤꯔꯦ ꯂꯩꯇꯕ, ꯑꯗꯨꯒ ꯃꯇꯧ ꯀꯔꯝꯅ ꯂꯩꯈꯤꯗꯕꯅꯣ? ꯃꯥꯁꯦ ꯆꯍꯤ 4 ꯈꯔ ꯍꯦꯜꯂꯛꯑꯦ ꯃꯤꯡ ꯑꯝꯇꯪ ꯂꯩꯈꯤꯗꯕ꯫ ꯄꯟꯕꯤꯌꯨꯅꯦ, ꯃꯤꯡꯈꯩ ꯑꯝꯇꯪ ꯁꯣꯟꯕꯤꯌꯨ꯫ ꯃꯄꯥꯒꯤꯗꯣ? ꯃꯄꯥ ꯁꯥꯝ ꯀꯧꯋꯦꯕꯀꯣ꯫ ꯃꯥ ꯆꯍꯤ 4 ꯈꯤꯇꯪꯗꯤ ꯍꯦꯜꯂꯦ ꯃꯥꯅ ꯂꯩꯈꯤꯗꯕꯁꯦ꯫ ꯑꯗꯨ ꯃꯥꯁꯦ ꯍꯣꯏ ꯍꯥꯏꯇꯥꯔꯦ, ꯊꯕꯛ ꯆꯠꯄꯗ ꯏꯁꯇꯦꯠ ꯂꯝꯗꯒꯤ ꯃꯥꯁꯦ ꯁꯤꯈꯤꯕꯅꯤ ꯃꯥꯁꯨ ꯀꯣ꯫ ꯑꯣ, ꯀꯩꯅꯣ ꯇꯧꯕꯗꯒꯤ꯫ ꯈꯨꯗꯛꯇ? ꯈꯨꯗꯛꯇ ꯁꯤꯈꯤꯕꯅꯤ ꯃꯥꯁꯨ꯫ ꯀꯩꯁꯨ ꯀꯩꯅꯣ ꯇꯧꯅꯤꯡꯉꯥꯏ ꯂꯩꯇꯦ꯫ ꯀꯩ ꯀꯩꯒꯗꯤ ꯍꯣꯠꯅꯔꯝꯃꯦ ꯑꯄꯣꯛꯄꯗꯤ? ꯃꯄꯥꯗꯤ ꯆꯦꯛ ꯁꯨꯕ ꯆꯠꯂꯦ ꯃꯥꯗꯤ꯫ ꯆꯦꯛ ꯁꯨꯕ, ꯑꯗꯒꯤ ꯖꯪꯒꯜꯗ ꯎ ꯈꯥꯏꯕ, ꯉꯍꯥꯟꯋꯥꯏ ꯀꯩꯅꯣ ꯇꯧꯔꯤꯉꯩꯗ ꯌꯥꯝ ꯆꯠꯂꯝꯃꯦ꯫ ꯑꯗꯣ ꯀꯥꯟꯗꯤ ꯀꯩꯅꯣ ꯇꯧꯔꯛꯇꯕꯅꯤ, ꯆꯦꯛ ꯁꯨꯕ ꯑꯃꯨꯛ ꯆꯠꯂꯦ ꯃꯥꯁꯦ꯫ ꯏꯃꯥ ꯍꯣꯏꯒꯤ ꯌꯨꯝꯁꯦ ꯑꯩꯈꯣꯏꯅ ꯂꯥꯛꯆꯕ ꯃꯇꯝꯗ ꯑꯀꯣꯏꯕꯁꯤ ꯑꯩꯈꯣꯏꯒꯤ ꯄ꯭ꯂꯥꯁꯇꯤꯛꯀꯤ ꯇ꯭ꯔꯝꯄꯣꯂꯤꯟ ꯁꯤꯅ ꯑꯩꯈꯣꯏ ꯈꯥꯕ ꯎꯖꯩꯀꯣ꯫ ꯁꯤꯒꯤꯁꯦ ꯀꯌꯥꯝ ꯀꯨꯏꯔꯦ ꯌꯨꯝꯁꯦ ꯁꯥꯕꯁꯦ? ꯅꯧꯅ ꯁꯥꯕꯁꯨ ꯃꯥꯜꯂꯤ꯫ ꯀꯃꯥꯏ ꯀꯃꯥꯏꯅ ꯇꯧꯏ ꯌꯨꯝ ꯁꯥꯈꯤꯕꯒꯤ ꯋꯥꯔꯤꯁꯦ? ꯅꯧꯅ ꯁꯥꯕꯅꯦ꯫ ꯂꯥꯟ ꯆꯦꯜꯂꯨꯔ ꯍꯟꯖꯜꯂꯛꯑꯒ ꯂꯩꯐꯝ ꯂꯩꯇꯕꯅꯤꯅꯀꯣ꯫ ꯃꯐꯝ ꯑꯁꯤꯗ ꯄ꯭ꯂꯥꯁꯇꯤꯛ ꯃꯌꯥꯝꯁꯦ ꯈꯥꯖꯤꯜꯂꯒ ꯂꯩꯔꯤꯅꯦ ꯑꯩꯈꯣꯏꯁꯦ ꯍꯥꯏꯗꯤ ꯍꯧꯖꯤꯛ꯫ ꯁꯦꯜ ꯆꯪꯗꯅ ꯑꯗꯨꯝ ꯂꯩꯕ ꯌꯥꯔ ꯂꯣꯏꯔꯦꯅ ꯈꯜꯂꯒ꯫ ꯂꯩꯕꯁꯨ ꯌꯥꯔꯣꯏ, ꯌꯨꯝꯗ ꯍꯧꯖꯤꯛ ꯆꯪꯕꯁꯨ ꯌꯥꯔꯔꯣꯏ꯫ ꯑꯗꯨꯅ ꯁꯤꯗꯩꯁꯤꯗ ꯑꯩꯈꯣꯏ ꯃꯌꯥꯝ ꯈꯤꯇꯪ ꯀꯩꯅꯣ ꯇꯧꯕ ꯃꯐꯝꯁꯤꯗ ꯂꯩꯔꯤꯅꯦ ꯑꯩꯈꯣꯏꯅ ꯂꯩꯔꯤꯁꯦ ꯍꯧꯖꯤꯛ꯫ ꯇꯧꯔꯒ꯫ ꯏꯃꯥ, ꯏꯆꯥ ꯅꯨꯄꯥ ꯂꯩꯇꯕꯩ ꯄꯥꯎꯁꯤꯗꯤ ꯀꯔꯝ ꯀꯥꯟꯗꯒꯗꯤ ꯇꯥꯈꯤ? ꯏꯆꯥ ꯅꯨꯄꯥ ꯂꯩꯇꯕꯩ ꯄꯥꯎꯁꯦꯀꯣ, ꯑꯩꯅ ꯁꯨꯝ ꯃꯥꯁꯦ ꯐꯣꯟ ꯇꯧꯕ ꯀꯥꯟꯗ ꯐꯣꯟꯁꯦ ꯁꯨꯡꯄꯥꯏ ꯄꯥꯏꯔꯛꯇꯦꯕꯀꯣ꯫ ꯄꯥꯏꯔꯛꯇꯕ ꯃꯇꯝ ꯑꯁꯤꯗ ꯃꯥꯅ ꯅꯨꯡꯗꯥꯡ ꯀꯥꯞꯅꯕꯒꯤ ꯅꯨꯡꯗꯥꯡꯁꯦ ꯁꯤꯗꯩꯁꯤꯗ ꯐꯣꯟ ꯇꯧꯔꯛꯑꯦꯕ ꯃꯤ ꯑꯇꯣꯞꯄꯅꯀꯣ꯫ ꯑꯩꯅ ꯐꯣꯟ ꯇꯧꯔ ꯍꯪꯉꯦ, ꯑꯗꯨꯁꯨ ꯃꯣꯏꯅ ꯇꯧꯔꯛꯄ ꯅꯠꯇꯦ, ꯑꯩꯅ ꯇꯧꯔ ꯍꯪꯉꯦ꯫ "ꯑꯦ, ꯀꯩꯁꯨ ꯇꯧꯗꯦ" ꯍꯥꯏꯔꯛꯏꯀꯣ꯫ ꯑꯩ ꯅꯣꯡꯉꯥꯜꯂꯁꯨ ꯍꯪꯉꯦ, ꯏꯆꯥ ꯅꯨꯄꯥꯁꯤꯅ ꯍꯥꯏ, "ꯏꯃꯥ ꯌꯥꯎꯏ ꯍꯥꯏꯗ, ꯏꯕꯨꯡꯉꯣ ꯌꯥꯎꯗꯦ ꯍꯥꯏꯔꯛꯏ", ꯃꯃꯥꯟꯅꯕꯉꯩꯅꯗꯤ ꯍꯥꯏꯌꯦꯕꯀꯣ꯫ ꯑꯗꯒꯤꯗꯤ ꯃꯊꯪ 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 ꯐꯣꯟ ꯇꯧꯅꯕꯗꯒꯤꯗꯤ ꯃꯥꯁꯦ, ꯑꯩꯁꯦ ꯃꯣꯛꯇ ꯆꯠꯂꯦ꯫ ꯃꯣꯛꯇ ꯆꯠꯂꯀꯥꯟꯗ ꯌꯥꯎ ꯂꯩꯔꯝꯃꯦ ꯏꯆꯥꯁꯦ꯫ ꯏꯆꯥꯁꯦ ꯌꯥꯎꯅ ꯂꯩꯔꯝꯃꯦ꯫ ꯃꯌꯥꯝꯒꯤ ꯂꯩꯕꯥꯛ ꯃꯌꯥꯝꯒꯤ ꯃꯛꯇꯗ ꯑꯩ ꯏꯆꯥꯁꯦ ꯃꯃꯥ ꯑꯩꯁꯨ ꯊꯥꯗꯣꯛꯑꯝꯃꯒ ꯂꯩꯕꯥꯛ ꯃꯌꯥꯝꯒꯤ ꯃꯛꯇꯅꯤ ꯍꯥꯏꯅ ꯏꯆꯥꯁꯦ ꯆꯠꯈ꯭ꯔꯕꯅꯤꯅꯦ ꯏꯕꯨꯡꯉꯣ꯫ ꯏꯆꯥꯁꯦ ꯃꯌꯥꯝꯒꯤ ꯃꯛꯇꯗ ꯍꯨꯟꯗꯣꯛꯄꯤꯔꯝꯃꯕꯅꯦ꯫ ꯃꯃꯥ ꯑꯄꯪꯕꯤ ꯑꯩꯁꯨ ꯃꯥꯅ ꯍꯨꯟꯗꯣꯛꯄꯤꯔꯝꯃꯕ꯫ ꯏꯃꯥꯒꯤ ꯏꯕꯨꯡꯉꯣ! ꯏꯃꯥꯒꯤ ꯍꯨꯟꯗꯣꯛꯑꯝꯕꯅꯤꯅꯦ, ꯏꯃꯥ ꯑꯄꯪꯕꯤꯁꯨ꯫ ꯃꯌꯥꯝ ꯑꯁꯣꯟꯕꯁꯤꯁꯨ ꯃꯥꯅ ꯍꯨꯟꯗꯣꯛꯑꯒ ꯆꯠꯅꯔꯝꯃꯦꯅꯦ꯫ ꯑꯗꯨꯕꯨ ꯀꯥꯏꯗꯦ, ꯃꯌꯥꯝ ꯁꯦꯕꯥ ꯃꯌꯥꯝꯒꯤꯃꯛꯇꯅꯤ ꯏꯆꯥꯗꯤ꯫ ꯃꯌꯥꯝꯒꯤꯃꯛꯇ ꯀꯠꯊꯣꯛꯈ꯭ꯔꯕꯅꯤ ꯑꯩꯅ꯫ ꯃꯃꯥ, ꯑꯩ ꯑꯄꯣꯛꯄ ꯃꯃꯥ ꯑꯩ ꯑꯣꯏꯖꯔꯁꯨꯀꯣ, ꯏꯆꯥꯁꯦ ꯃꯌꯥꯝꯒꯤꯃꯛꯇ ꯀꯠꯊꯣꯛꯆꯔꯕꯅꯤ꯫ ꯑꯗꯨꯅꯅꯦ, ꯑꯊꯧꯕ ꯃꯃꯥ ꯍꯥꯏꯕꯗꯨ ꯀꯩꯅꯣ ꯇꯧꯔꯕꯅꯤ, ꯃꯤꯡꯊꯣꯟ ꯐꯪꯉꯕꯅꯤ꯫ ꯏꯕꯨꯡꯉꯣ! ꯅꯪꯕꯨ ꯀꯔꯤ ꯇꯧꯕ꯭ꯔꯅꯦ, ꯏꯃꯥ ꯏꯕꯨꯡꯉꯣ? ꯃꯥ ꯏꯆꯥꯅꯨꯄꯥꯅꯒ ꯃꯌꯥꯝꯒꯤ ꯃꯥꯡ ꯊꯥꯔꯒ ꯑꯩꯈꯣꯏꯅ, ꯏꯃꯥꯁꯤꯡꯁꯨ ꯑꯃꯗꯤ ꯂꯩꯀꯥꯏꯒꯤ ꯃꯤꯌꯥꯝꯁꯨ, ꯈꯨꯡꯒꯪꯗ ꯂꯩꯕ ꯃꯤꯌꯥꯝꯁꯨ ꯄꯨꯝꯅꯃꯛ ꯉꯥꯛꯀꯅꯤ ꯍꯥꯏꯗꯅ ꯃꯥꯡꯖꯤꯜ ꯊꯥꯅ ꯆꯠꯈ꯭ꯔꯕꯅꯤꯀꯣ, ꯏꯃꯥ꯫ ꯑꯗꯣ ꯑꯩꯈꯣꯏ ꯏꯆꯥꯅꯨꯄꯥ ꯑꯃꯕꯨꯗꯤ ꯂꯩꯔꯤ, ꯑꯗꯣ ꯄꯨꯛꯅꯤꯡꯗ ꯆꯥꯎꯊꯣꯛꯆꯕꯁꯨ ꯑꯗꯨꯝ ꯐꯥꯎꯔꯝꯒꯅꯤ ꯍꯥꯏꯅ ꯈꯜꯂꯤꯀꯣ, ꯏꯃꯥ꯫ ꯐꯥꯎꯏ, ꯃꯌꯥꯝꯒꯤꯗꯃꯛꯇ ꯀꯠꯊꯣꯛꯇꯨꯅ ꯆꯠꯈ꯭ꯔꯕꯅꯤ, ꯏꯆꯥꯗꯤ ꯃꯌꯥꯝꯒꯤ ꯑꯣꯏꯈ꯭ꯔꯕꯅꯤ ꯍꯥꯏꯕꯒꯤ꯫ ꯑꯗꯣ ꯁꯨꯝ ꯋꯥꯔꯛꯄ ꯃꯇꯝꯗ, ꯏꯃꯥ, ꯄꯦꯟꯊꯣꯛꯆꯅꯕ ꯃꯇꯧ ꯀꯔꯝꯅꯒꯗꯤ ꯍꯣꯠꯅꯕꯤ ꯏꯇꯣꯝꯗ? ꯄꯦꯟꯊꯣꯛꯄꯁꯦ ꯏꯆꯥꯁꯨ ꯑꯇꯣ ꯑꯇꯥꯡꯅꯤꯅꯀꯣ, ꯏꯃꯥꯒꯤ ꯋꯥꯈꯜꯗꯗꯤ ꯄꯦꯟꯊꯣꯛꯄꯗꯤ ꯄꯥꯛ ꯀꯥꯎꯕꯗꯤ ꯌꯥꯔꯣꯏ꯫ ꯑꯩꯒꯤ ꯏꯆꯥꯁꯦ ꯑꯇꯣ ꯑꯇꯥꯡꯅꯤꯅ ꯋꯥꯅꯁꯨ ꯍꯧꯔꯛꯄꯅꯤ ꯏꯃꯥ ꯏꯆꯥꯁꯤꯡꯁꯦ꯫ ꯃꯄꯥꯅ ꯍꯨꯟꯇꯣꯛꯑꯝꯕꯒꯤ ꯏꯆꯥ ꯑꯅꯤꯁꯤꯒꯅꯦ, ꯃꯆꯦꯅ ꯃꯌꯨꯝ ꯄꯥꯟꯈ꯭ꯔꯦ꯫ ꯏꯆꯥ ꯄꯤꯕ ꯑꯅꯤꯁꯤꯒꯅꯦ ꯋꯥꯅ ꯏꯆꯥꯁꯦ ꯍꯧꯖꯤꯛ ꯏꯆꯥ ꯑꯅꯤꯁꯦ ꯌꯨꯝ ꯄꯨꯔꯒ ꯂꯩꯖꯔꯛꯄꯅꯤ꯫ ꯃꯄꯥ ꯂꯩꯈꯤꯗ ꯃꯇꯨꯡꯗꯒꯤ ꯂꯩꯇꯕꯅꯤꯅ ꯀꯩꯅꯣ ꯇꯧꯗꯅ꯫ ꯑꯗꯨꯒ ꯈꯨꯟ ꯉꯥꯛꯄꯅꯦ ꯆꯠꯈꯤꯕꯗꯒꯤ ꯏꯆꯥꯁꯦ ꯍꯜꯂꯛꯇꯕꯅꯦ꯫ ꯏꯃꯥ, ꯏꯆꯥꯅꯨꯄꯥꯁꯤꯅ ꯑꯩꯈꯣꯏ ꯏꯃꯥ ꯍꯣꯏ ꯏꯔꯛꯇ ꯂꯩꯕꯤꯔꯤꯉꯩ ꯃꯔꯛꯇ ꯏꯃꯥ, ꯉꯁꯥꯏꯒꯤ ꯃꯥꯅꯁꯨ ꯏꯆꯝ ꯆꯝꯅ ꯑꯩꯈꯣꯏ ꯗꯣꯖꯔ ꯊꯧꯗꯅ ꯈꯣꯠꯇꯅ ꯑꯐꯪ ꯑꯐꯪꯕ ꯊꯕꯛ ꯁꯨꯗꯅ ꯍꯤꯡꯖꯔꯝꯃꯤꯁꯨ ꯍꯥꯏꯔꯦ꯫ ꯏꯃꯥ, ꯃꯥꯅ, "ꯏꯃꯥ, ꯑꯩ ꯁꯤꯁꯤꯃꯗꯤ ꯇꯧꯅꯤꯡꯉꯤ, ꯁꯤꯁꯤꯃꯗꯤ ꯇꯧꯅꯤꯡꯉꯤ" ꯍꯥꯏꯔꯒ ꯏꯃꯥꯅ ꯄꯤꯕ ꯉꯝꯈꯤꯗꯕ ꯑꯃꯗꯤ ꯄꯥꯡꯊꯣꯛꯄ ꯉꯝꯈꯤꯗꯕ, ꯅꯤꯡꯉꯝꯗꯕ ꯀꯔꯤ ꯀꯔꯤ ꯂꯩ, ꯏꯃꯥ? ꯅꯤꯡꯉꯝꯗꯦ, ꯅꯤꯡꯉꯝꯗꯦ ꯏꯕꯨꯡꯉꯣ꯫ ꯏꯆꯥꯁꯤꯅꯅꯦ, ꯏꯃꯥ, ꯁꯤꯃ ꯀꯩꯅꯣ ꯇꯧꯒꯦ ꯍꯥꯏꯕꯗꯀꯣ, ꯃꯥ ꯆꯠꯂꯝꯗꯥꯏ ꯃꯇꯝꯗꯗꯤ ꯍꯥꯏꯀꯣ ꯑꯩꯉꯣꯟꯗ ꯃꯥꯅ, "ꯏꯃꯥ, ꯑꯩꯁꯦ ꯁꯤꯒꯤ ꯊꯕꯛꯁꯤ ꯌꯥꯎꯒꯦꯗ" ꯍꯥꯏꯕꯗ ꯑꯩꯅ, "ꯏꯃꯥ ꯏꯕꯨꯡꯉꯣ, ꯏꯃꯥꯅꯅꯦ ꯅꯆꯤꯟ ꯅꯅꯥꯎ ꯈꯛꯇꯅꯤ꯫ ꯍꯌꯦꯡ ꯁꯣꯏ ꯉꯥꯝ ꯊꯣꯛꯑꯗꯤ ꯅꯌꯥꯝꯕꯁꯦ ꯁꯣꯜꯂꯤ ꯏꯕꯨꯡꯉꯣ, ꯅꯪ ꯌꯥꯎꯒꯅꯨ" ꯑꯩꯅ ꯀꯟꯅ ꯍꯥꯏꯀꯣ꯫ "ꯏꯃꯥ, ꯅꯪ ꯑꯗꯨ ꯁꯤꯕ ꯀꯤꯒꯅꯨ꯫ ꯃꯤꯌꯥꯝꯒꯤꯃꯛꯇ ꯀꯠꯊꯣꯛꯄꯗꯣ ꯏꯃꯥ ꯅꯪ ꯀꯔꯤꯝꯇ ꯀꯩꯅꯣ ꯇꯧꯒꯅꯨ꯫ ꯃꯗꯩꯗꯨꯗ ꯅꯪ ꯃꯌꯥꯝꯒꯤ ꯀꯠꯊꯣꯛꯀꯝꯅꯦ ꯈꯜꯂꯣ" ꯍꯥꯏꯅ ꯃꯥꯅ ꯍꯥꯏꯔꯝꯃꯤ ꯑꯩꯉꯣꯟꯗꯀꯣ꯫ ꯏꯆꯥꯁꯦ ꯑꯩꯅ ꯃꯅꯝ ꯅꯝꯃꯒ ꯊꯥꯈꯤ꯫ ꯑꯗꯨꯝ ꯂꯪꯊꯣꯛꯇꯣꯏ ꯏꯆꯥꯁꯦ ꯑꯔꯣꯏꯕ ꯑꯣꯏꯈ꯭ꯔ ꯍꯥꯏꯗꯤ ꯃꯥꯜꯂꯦ꯫ ꯑꯊꯤꯡꯕ ꯂꯩꯔꯒꯁꯨ ꯃꯥꯅ ꯉꯝꯃꯒ ꯆꯠꯈꯤꯕꯅꯦꯕ, ꯏꯃꯥꯅꯁꯨ ꯊꯤꯡꯕ ꯉꯝꯕꯒꯤ ꯄꯥꯡꯒꯜꯗꯨꯒꯤ ꯋꯥꯡꯃꯗ ꯂꯩꯈꯤꯕ꯫ ꯏꯃꯥꯒꯤ ꯏꯕꯨꯡꯉꯣ꯫ ꯏꯃꯥꯗꯒꯤ ꯍꯦꯟꯅ ꯏꯃꯥ ꯂꯩꯕꯥꯛꯅ ꯍꯦꯟꯅ ꯅꯨꯡꯁꯤ ꯍꯥꯏꯗꯨꯅ ꯆꯠꯈ꯭ꯔꯕꯅꯤ ꯏꯆꯥꯗꯣ꯫ ꯑꯗꯣ ꯁꯦꯡꯅ ꯍꯥꯏꯔꯕꯗ ꯏꯃꯥꯅ ꯏꯆꯥꯒꯤꯗꯃꯛꯇ ꯑꯩꯈꯣꯏ ꯄꯦꯟꯗꯕ ꯃꯌꯥꯝ ꯑꯃ ꯂꯩꯔꯒꯁꯨ ꯍꯧꯖꯤꯛꯇꯤ ꯆꯥꯎꯊꯣꯛꯄꯤꯔꯗꯕꯅꯤ꯫ ꯏꯃꯥꯅ ꯏꯃꯥꯕꯨ ꯅꯨꯡꯁꯤꯗꯕꯁꯨꯅ ꯑꯣꯏꯔꯝꯃꯣꯏꯀꯣ, ꯏꯃꯥ ꯂꯩꯕꯥꯛꯅ ꯍꯦꯟꯅ ꯅꯨꯡꯁꯤ ꯍꯥꯏꯔ ꯆꯠꯈ꯭ꯔꯤꯅꯤ꯫ ꯍꯦꯟꯅ ꯍꯦꯟꯅ ꯆꯥꯎꯊꯣꯛꯄ ꯐꯥꯎꯐꯝꯁꯨ ꯊꯣꯛꯏ ꯏꯃꯥ꯫ ꯑꯗꯣ ꯑꯩꯈꯣꯏꯅ ꯍꯥꯏꯖꯅꯤꯡꯉꯤꯁꯦ ꯏꯃꯥ, ꯃꯌꯥꯝꯒꯤꯗꯃꯛꯇ ꯀꯠꯊꯣꯛꯑꯒ ꯆꯠꯈ꯭ꯔꯕ ꯏꯆꯥꯗꯨꯒꯤꯗꯃꯛꯇ ꯇꯦꯡꯊꯥꯕꯤꯔꯅꯨ꯫ ꯑꯩꯈꯣꯏ ꯃꯌꯥꯝ ꯂꯩꯔꯤ ꯏꯃꯥꯒꯤꯗꯃꯛ, ꯏꯆꯥ ꯑꯃꯁꯨ ꯂꯩꯔꯤꯗꯅ, ꯑꯩꯈꯣꯏ ꯃꯌꯥꯝ ꯂꯩꯔꯤ, ꯏꯃꯥ ꯇꯦꯡꯊꯥꯕꯤꯔꯅꯨ ꯍꯥꯏꯕꯁꯤꯅꯤ꯫ ꯏꯃꯥ, ꯑꯍꯥꯡꯕ ꯑꯃꯗꯤ ꯁꯣꯏ ꯂꯩꯔꯝꯒꯅꯤ ꯍꯥꯏꯅ ꯈꯜꯂꯦ꯫ ꯏꯆꯥꯁꯤꯅ ꯌꯨꯝꯁꯤꯗ ꯂꯩꯔꯝꯕꯒꯤ ꯑꯃꯗꯤ ꯃꯍꯥꯛꯀ ꯂꯩꯔꯝꯃꯤꯟꯅꯔꯕ ꯃꯇꯨꯡꯗ ꯑꯩꯈꯣꯏ ꯃꯁꯦꯟ ꯏꯃꯥꯒ ꯋꯥꯔꯤ ꯋꯥꯇꯥꯏ ꯁꯥꯕ, ꯏꯃꯨꯡ ꯃꯅꯨꯡ ꯄꯨꯃꯤꯟꯅꯕꯒꯤ ꯑꯋꯥꯕ ꯃꯥꯅ ꯄꯨꯔꯝꯕ ꯖꯒꯥ ꯈꯔꯗꯤ ꯂꯩꯔꯝꯒꯅꯤ ꯍꯥꯏꯅ꯫ ꯏꯃꯨꯡ ꯃꯅꯨꯡꯁꯤꯗ ꯃꯥꯅ ꯂꯧꯔꯝꯕ ꯔꯣꯜ ꯍꯥꯏꯇꯥꯔꯦ, ꯀꯔꯤ ꯀꯔꯤꯒꯗꯤ ꯑꯣꯏ ꯏꯃꯥ? ꯑꯇꯣꯟ ꯑꯇꯥꯡ ꯑꯣꯏꯔꯒꯁꯨ꯫ ꯑꯇꯣꯟ ꯑꯇꯥꯡꯅꯤꯅ ꯃꯥꯅ ꯔꯣꯜ ꯂꯧꯕ ꯍꯥꯏꯁꯦ, ꯑꯉꯥꯡꯅꯤꯅ ꯃꯥꯅ ꯀꯦꯊꯣꯛ ꯃꯊꯣꯟ ꯑꯗꯨꯝ ꯂꯩꯀꯣ꯫ ꯃꯌꯥꯝꯁꯦ ꯂꯩꯁꯨ ꯑꯉꯥꯡ ꯃꯆꯥꯗꯧꯅ ꯃꯥꯗꯤ ꯑꯗꯨꯝ ꯄꯛꯂꯩ ꯂꯩꯌꯦꯕ ꯃꯥꯗꯤ꯫ ꯍꯣꯏ꯫ ꯁꯨꯔꯣ ꯅꯣꯝꯃꯁꯨ ꯄꯩꯁꯥ ꯅꯨꯡꯁꯥꯁꯦ ꯑꯩꯉꯣꯟꯗ ꯁꯤꯗ ꯏꯃꯥ ꯑꯗꯨ ꯇꯧ ꯍꯥꯏꯔꯒꯀꯣ, ꯃꯥꯒꯤ ꯊꯣꯛꯄ ꯑꯃ ꯑꯗꯨꯝ ꯄꯛꯂꯩ ꯂꯩꯔꯒ ꯈꯔ ꯆꯥꯔ ꯊꯛꯑꯒ ꯄꯛꯂꯩ ꯂꯩꯖꯕ ꯏꯆꯥꯅꯦꯕ꯫ ꯁꯨꯔꯣ ꯅꯣꯝꯃꯁꯨ ꯀꯩꯅꯣ ꯇꯧꯔꯁꯨ꯫ ꯅꯨꯄꯤ ꯑꯉꯥꯡ ꯊꯤꯕꯒꯤ ꯋꯥꯈꯜꯁꯨ ꯂꯩꯇꯦ, ꯑꯃꯁꯨ ꯂꯩꯇꯦ꯫ ꯅꯨꯄꯤ ꯑꯉꯥꯡ ꯊꯤꯒꯦ ꯍꯥꯏꯔꯗꯤ, ꯏꯕꯨꯡꯉꯣ, ꯂꯩꯔꯤ ꯐꯤꯔꯩꯁꯤꯗ ꯌꯨꯝ ꯀꯩꯐꯥꯎ ꯂꯥꯟꯖꯦꯜꯂꯣꯒ ꯅꯪ ꯀꯗꯥꯏꯗ ꯅꯨꯄꯤ ꯊꯤꯔ ꯀꯅꯥꯅ ꯀꯩꯅꯣ ꯇꯧꯔꯒ ꯌꯨꯝꯐꯥꯎ ꯂꯩꯇꯔꯤ, ꯅꯪ ꯀꯅꯥꯅ ꯊꯥꯛꯀꯗꯣꯔꯤ? ꯑꯩꯅ ꯍꯥꯏꯀꯣ꯫ ꯑꯗꯨꯃꯥꯏꯅ ꯇꯧꯗꯅ ꯏꯆꯥꯁꯦ ꯀꯩꯅꯣ ꯇꯧꯗꯅ ꯑꯩꯈꯣꯏꯗꯤ ꯉꯥꯡꯅ ꯉꯥꯡꯗꯅ ꯂꯩ꯫ ꯑꯗꯨꯕꯨ ꯃꯥ ꯀꯩꯁꯨ ꯅꯨꯄꯤꯁꯦ ꯏꯃꯥ, ꯃꯥ ꯍꯥꯏꯔꯝꯃꯤ ꯆꯠꯂꯝꯗꯥꯏꯗ, "ꯏꯃꯥ, ꯑꯩ ꯅꯨꯄꯤ ꯊꯤꯔꯔꯣꯏ, ꯌꯨꯝ ꯄꯥꯜꯂꯔꯣꯏ, ꯏꯃꯥ ꯂꯩꯕꯥꯛꯀꯤ ꯃꯍꯨꯠ ꯀꯠꯊꯣꯛꯈ꯭ꯔꯒꯦ", ꯃꯥ ꯍꯥꯏꯔꯝꯃꯤꯀꯣ꯫ ꯃꯥ ꯀꯠꯁꯨ ꯀꯠꯊꯣꯛꯈ꯭ꯔꯦ ꯍꯧꯖꯤꯛ ꯏꯃꯥ ꯂꯩꯕꯥꯛꯀꯤ ꯃꯍꯨꯠꯇ꯫ ꯏꯃꯥ, ꯃꯍꯥꯛꯀꯤ ꯑꯔꯣꯏꯕ ꯄꯣꯊꯥꯐꯝ ꯑꯣꯏꯔꯤꯕ, ꯌꯥꯇꯥꯐꯝ ꯑꯣꯏꯔꯤꯕ ꯃꯐꯝꯗꯨꯗ ꯏꯃꯥ, ꯃꯥꯒꯤ ꯑꯔꯣꯏꯕ ꯃꯊꯧ ꯃꯉꯝ ꯄꯥꯡꯊꯣꯛꯄꯒꯤꯗꯃꯛꯇ ꯄꯨꯊꯔꯛꯄꯗ ꯃꯍꯥꯛꯀꯤ ꯍꯛꯆꯥꯡ ꯎꯕꯤꯍꯧꯋꯤꯀꯣ ꯏꯃꯥ, ꯃꯥꯏꯊꯣꯡ ꯎꯕꯤꯍꯧꯋꯤꯀꯣ꯫ ꯃꯇꯝꯗꯨꯗ ꯏꯃꯥꯅ ꯁꯣꯏꯗꯅ ꯃꯥꯒꯤ ꯃꯃꯥꯏꯗ ꯅꯥꯟꯕ ꯑꯗꯨ, "ꯏꯆꯥ, ꯅꯪ ꯅꯨꯡꯉꯥꯏꯅ ꯂꯩꯌꯨ, ꯅꯍꯥꯛꯀꯤ ꯅꯤꯡꯕ ꯊꯨꯡꯉꯕꯅꯤꯅ" ꯍꯥꯏꯕꯒꯤ ꯈꯔ ꯕꯣꯔ ꯄꯤꯕꯤꯕ ꯅꯠꯇ꯭ꯔꯒ ꯅꯥꯟꯕꯤꯕ ꯈꯣꯠꯄꯤꯕ ꯇꯧꯕꯤꯔꯝꯗꯧ ꯃꯥꯜꯂꯦ꯫ ꯏꯃꯥ, ꯀꯔꯤ ꯀꯔꯝꯕ ꯋꯥꯍꯩ ꯍꯥꯏꯔꯒ ꯏꯆꯥꯗꯨꯗ ꯊꯦꯝꯖꯤꯟꯕꯤꯈꯤ? ꯀꯔꯤ ꯀꯔꯝꯕ ꯋꯥꯍꯩ ꯍꯥꯏꯔꯒ ꯏꯆꯥꯗꯨꯗ ꯑꯔꯣꯏꯕ ꯕꯤꯗꯥꯏ ꯄꯤꯕꯤꯈꯤ? ꯏꯆꯥꯒꯤ ꯏꯆꯥ, ꯀꯔꯤ ꯍꯥꯏꯒꯦ ꯍꯥꯏꯕꯨ, ꯏꯃꯥ ꯏꯕꯨꯡꯉꯣ, ꯅꯨꯡꯉꯥꯏꯅ ꯂꯩꯌꯨꯀꯣ, ꯏꯃꯥ ꯂꯩꯕꯥꯛꯀꯤ ꯃꯍꯨꯠꯇ ꯆꯠꯂꯕꯅꯤꯀꯣ, ꯅꯪ ꯅꯨꯡꯉꯥꯏꯅ ꯌꯥꯏꯐꯅ ꯂꯩꯌꯨꯀꯣ ꯍꯥꯏꯗꯅ ꯏꯃꯥꯅ ꯕꯣꯔ ꯄꯤꯈꯤ꯫ ꯀꯩꯁꯨ ꯀꯩꯅꯣ ꯇꯧꯅ ꯍꯥꯏꯈꯤꯗꯦ ꯑꯗꯩ ꯍꯦꯟꯅ ꯏꯕꯨꯡꯉꯣ꯫ ꯏꯃꯥ ꯍꯣꯏꯅ ꯂꯩꯔꯤꯕ ꯃꯐꯝꯁꯤ ꯆꯤꯡꯈꯣꯡ ꯆꯤꯡꯌꯥꯅꯤ꯫ ꯃꯣꯏꯔꯥꯡꯗꯒꯤꯁꯨ ꯀꯤꯂꯣꯃꯤꯇꯔ 10 ꯆꯪꯕ, ꯑꯗꯨꯒ ꯆꯠꯊꯣꯛ ꯆꯠꯁꯤꯟ ꯇꯧꯕ ꯃꯇꯝꯗꯁꯨ ꯈꯣꯡꯅ ꯆꯠꯊꯣꯛ ꯆꯠꯁꯤꯟ ꯇꯧꯕꯗ ꯍꯦꯛꯇ ꯈꯨꯗꯣꯡ ꯆꯥꯗꯕ, ꯆꯤꯡꯈꯣꯟ ꯂꯥꯜꯂꯒ ꯆꯪꯕ, ꯇꯦꯡꯀꯣꯠ ꯁꯥꯅ ꯂꯩꯕ ꯃꯐꯝꯅꯤ ꯍꯥꯏꯇꯥꯔꯦ꯫ ꯂꯧꯕꯨꯛꯁꯤꯒꯤ ꯃꯌꯥꯏꯗꯅꯤ ꯏꯃꯥ ꯍꯣꯏ ꯌꯨꯝꯁꯤꯅ ꯄꯨꯔꯥ ꯃꯌꯥꯏꯁꯤꯗ ꯂꯩꯔꯤꯁꯦ꯫ ꯑꯗꯣ ꯏꯃꯥ, ꯃꯐꯝꯁꯤꯗ ꯂꯩꯕꯁꯤꯗ ꯏꯁꯥꯗ ꯑꯍꯤꯡꯗ ꯇꯨꯝꯕ ꯈꯣꯠꯄ ꯃꯇꯝꯗꯒ ꯑꯀꯤ ꯇꯨꯖꯨꯡꯕ ꯐꯥꯎꯕꯒꯗꯤ ꯂꯩꯕ꯭ꯔꯥ? ꯊꯪꯅꯕꯗꯕꯨꯗꯤ BSF ꯃꯌꯥꯝꯅ ꯉꯥꯛꯄꯤꯕ ꯁꯦꯟꯕꯤꯕꯕꯨꯗꯤ ꯇꯧꯕꯤꯔꯤꯀꯣ꯫ ꯍꯧꯖꯤꯛꯀꯥꯟꯁꯦ ꯅꯨꯃꯤꯗꯥꯡ ꯇꯨꯝꯕ ꯃꯇꯝꯗ ꯑꯀꯣꯏꯕꯗ ꯂꯩꯔꯤꯕ ꯆꯤꯡ ꯃꯌꯥꯝꯁꯤꯗꯒꯤ ꯁꯨꯝ ꯍꯦꯛ ꯌꯦꯡꯈꯠꯂꯨꯕ ꯃꯇꯝꯗꯒ ꯑꯀꯤꯕ ꯇꯨꯖꯨꯡꯕ ꯐꯥꯎꯕꯗꯤ ꯂꯩꯕꯤꯔꯤꯕ꯭ꯔꯥ ꯏꯃꯥ ꯍꯧꯖꯤꯛꯀꯥꯟꯁꯦ? ꯀꯔꯤ ꯐꯥꯎꯗꯅꯤ? ꯏꯔꯥꯡꯒꯤ ꯃꯇꯝꯅꯤ, ꯂꯥꯟꯒꯤ ꯃꯇꯝꯅꯤ, ꯀꯅꯥ ꯈꯪꯅꯤ? ꯇꯝꯕ ꯉꯝꯄꯣꯠꯇꯦ꯫ BSF ꯉꯥꯛꯑꯁꯨꯀꯣ꯫ ꯀꯤꯕ ꯇꯥꯕꯅꯤꯅꯦ ꯏꯕꯨꯡꯉꯣ꯫ ꯑꯗꯨꯝ ꯂꯣꯏꯅꯃꯛ꯫ ꯈꯟꯕꯨ ꯈꯜꯂꯛꯇ꯭ꯔꯦ, ꯀꯨꯏꯕꯨ ꯀꯨꯏꯁꯜꯂꯛ ꯂꯥꯟꯅꯦꯅ ꯇꯧꯔꯤꯁꯤꯅ꯫ ꯑꯗꯨꯕꯨꯅꯦ, ꯍꯟꯗꯛꯀꯤꯁꯤꯅ ꯑꯍꯧꯕ ꯑꯔꯣꯏꯕꯁꯨ ꯑꯣꯏꯔꯁꯅꯨꯀꯣ, ꯃꯣꯏ 13ꯁꯤꯅꯅꯦ, ꯑꯔꯣꯏꯕꯁꯨ ꯑꯣꯏꯔꯁꯅꯨ, ꯑꯍꯧꯕꯁꯨ ꯑꯣꯏꯔꯁꯅꯨꯀꯣ, ꯑꯔꯣꯏꯕꯁꯨ ꯑꯣꯏꯔꯁꯅꯨ꯫ ꯏꯆꯥ 13ꯁꯤꯅꯅꯦ, ꯉꯥꯛꯇꯅ ꯁꯦꯟꯗꯅ ꯂꯩꯕ ꯑꯣꯏꯈ꯭ꯔꯁꯅꯨꯀꯣ꯫ ꯏꯃꯥ, ꯃꯅꯤꯄꯨꯔ ꯂꯩꯉꯥꯛꯇꯁꯨ ꯑꯗꯨꯝ ꯍꯥꯏꯕꯤꯅꯤꯡꯉꯝꯒꯅꯤꯀꯣ, ꯂꯥꯟꯁꯤ ꯈꯤꯇꯪ ꯊꯨꯅ ꯂꯣꯏꯁꯤꯟꯕꯤꯔꯣ ꯍꯥꯏꯗꯅ꯫ ꯈꯤꯇꯪ ꯑꯗꯨꯒꯤ ꯃꯇꯥꯡꯗꯁꯨ ꯈꯤꯇꯪ ꯊꯝꯕꯤꯌꯨꯅꯦ, ꯏꯃꯥ, ꯂꯥꯟꯁꯤ ꯈꯤꯇꯪ ꯊꯨꯅ ꯂꯣꯏꯁꯤꯟꯕꯤꯔꯣ, ꯑꯩꯈꯣꯏ ꯃꯃꯥ ꯑꯣꯏꯕꯤ ꯑꯩꯈꯣꯏ ꯃꯌꯥꯝ ꯋꯥꯔꯦ ꯍꯥꯏꯕꯁꯦ ꯈꯤꯇꯪ ꯊꯝꯕꯤꯔꯝꯃꯣ꯫ ꯑꯩꯈꯣꯏꯒꯤꯗꯤ ꯂꯣꯏꯁꯤꯟꯕꯤꯔꯣꯗꯅꯤ, ꯂꯥꯟꯁꯤ ꯂꯣꯏꯁꯤꯟꯕꯤꯔꯣ, ꯇꯦꯟꯕꯤꯔꯣ, ꯌꯥꯁꯟꯅꯕꯤꯔꯣ, ꯑꯆꯧ ꯑꯁꯥꯡꯁꯤꯡꯁꯦ ꯁꯤ ꯈꯛꯇꯅꯤ ꯑꯩꯈꯣꯏꯅ ꯍꯥꯏꯖꯒꯗꯧꯗꯤ꯫ ꯀꯔꯤꯕꯨ ꯍꯥꯏꯔꯨꯗꯣꯏꯅꯣ, ꯏꯃꯥꯗꯤ ꯋꯥ ꯉꯥꯡꯕꯁꯨ ꯍꯩꯖꯗꯦ ꯏꯕꯨꯡꯉꯣ꯫ ꯏꯃꯥ, ꯏꯆꯥꯅꯨꯄꯥꯁꯤꯒ ꯑꯗꯨꯝ ꯑꯍꯟꯁꯤꯒ ꯋꯥꯔꯤ ꯁꯥꯕ ꯑꯗꯨꯝ ꯌꯥꯅꯤꯀꯣ? ꯑꯣ, ꯑꯗꯨꯝ꯫ ꯋꯥꯍꯩ ꯈꯤꯇꯪ ꯐꯣꯡꯗꯣꯛꯄꯤꯌꯣꯕꯀꯣ꯫ ꯏꯅꯥꯎꯒꯤ ꯃꯤꯡꯗꯣ ꯑꯝꯇꯪ ꯍꯥꯏꯕꯤꯌꯨ꯫ ꯑꯩꯒꯤ ꯃꯤꯡ ꯅꯤꯡꯊꯧꯖꯝ ꯒꯣꯕꯤꯟ ꯃꯤꯇꯩ꯫ ꯑꯩ ꯆꯍꯤ 31ꯃꯨꯛ ꯁꯨꯖꯔꯦ꯫ ꯀꯩ ꯀꯩꯒꯗꯤ ꯍꯣꯠꯅꯕꯤꯔꯤ ꯍꯧꯖꯤꯛꯁꯦ? ꯑꯩꯁꯦ ꯌꯦꯟ ꯂꯣꯏꯔꯝꯃꯦ꯫ ꯑꯍꯥꯟꯕꯗ ꯑꯩꯈꯣꯏꯒꯤ ꯂꯥꯟ ꯍꯧꯗ꯭ꯔꯤ ꯃꯃꯥꯡꯁꯤꯗ꯫ ꯌꯦꯟ ꯂꯣꯏꯔꯝꯕ? ꯌꯦꯟ ꯕꯣꯏꯂꯔꯁꯦ ꯂꯣꯏꯔꯝꯃꯦ, ꯃꯍꯥꯖꯣꯟꯅ ꯊꯥꯗꯕꯤꯔꯛꯇꯅ꯫ ꯑꯗꯨꯕꯨ ꯂꯥꯟꯁꯤꯅ ꯂꯥꯟꯁꯤꯟꯅꯔꯛꯄꯗꯒꯤ ꯌꯦꯟꯁꯨ ꯂꯣꯏꯕ ꯐꯪꯗ꯭ꯔꯦ, ꯁꯦꯟꯊꯣꯛ ꯂꯝꯕꯤꯁꯨ ꯋꯥꯔꯦ꯫ ꯑꯩꯒꯤ ꯏꯅꯥꯎꯁꯦ ꯑꯩꯅ ꯂꯨꯅꯁꯨ ꯇꯧꯖꯕꯅꯦ꯫ ꯈꯨꯕꯥꯛꯅ ꯈꯨꯅꯨꯅ ꯄꯥꯛꯄ ꯑꯩꯒꯤ ꯃꯃꯥꯁꯨ ꯅꯧꯅ ꯀꯥꯏꯅꯈ꯭ꯔꯅꯤ꯫ ꯏꯃꯥꯅ ꯌꯨꯝ ꯄꯨꯔꯒ ꯏꯃꯥꯁꯦ ꯅꯨꯡꯉꯥꯏꯅ ꯊꯝꯁꯤꯀꯣ ꯍꯥꯏꯔꯝꯕꯅꯤ꯫ ꯌꯨꯝ ꯐꯥꯎꯕ ꯏꯟꯊꯤ ꯅꯨꯡꯉꯥꯏꯅ ꯁꯥꯕ ꯉꯝꯖꯗꯦ꯫ ꯌꯥꯝꯅ ꯂꯥꯏꯔꯅ ꯍꯧꯔꯛꯄ ꯏꯄꯥ ꯀꯥꯏꯅꯕꯒꯤ ꯃꯩꯁꯥꯁꯨ ꯀꯣꯛꯇ꯭ꯔꯤꯉꯩ ꯏꯅꯥꯎꯁꯨ ꯑꯃꯨꯛ ꯀꯥꯏꯅꯔꯦ꯫ ꯗꯗꯥ, ꯑꯩ ꯌꯨꯝꯁꯦ ꯄꯥꯜꯂꯔꯣꯏ꯫ ꯑꯗꯨꯕꯨ ꯑꯩꯈꯣꯏꯒꯤ ꯏꯪꯈꯣꯜ ꯂꯝꯁꯨ ꯂꯩꯇꯦ꯫ ꯑꯩꯈꯣꯏ ꯀꯗꯥꯏꯗ ꯂꯩꯒꯗꯣꯏꯅꯣ ꯈꯣꯠꯇꯣꯏꯅꯣ ꯍꯥꯏꯔꯝꯃꯤ꯫ ꯃꯥꯅ ꯆꯠꯂꯝꯗꯥꯏ ꯃꯇꯝ ꯅꯨꯃꯤꯠ 4-5ꯅꯤ ꯋꯥꯠꯂꯤꯉꯩꯗ, ꯗꯗꯥ, ꯏꯃꯥꯗꯣ ꯅꯨꯡꯉꯥꯏꯅ ꯊꯝꯕꯤꯌꯨꯀꯣ, ꯑꯩ ꯃꯇꯝ ꯀꯨꯏꯔꯣꯏ, ꯅꯨꯃꯤꯠ 15ꯅꯤꯃꯨꯛꯇ ꯊꯕꯛ ꯑꯃ ꯂꯩꯌꯦ ꯍꯥꯏꯅ ꯍꯥꯏꯔꯝꯃꯤ꯫ ꯍꯧꯈꯤꯕ ꯗꯤꯁꯦꯝꯕꯔꯒꯤ ꯇꯥꯡ 3ꯁꯤꯗꯒꯤ ꯃꯤꯅ ꯅꯪꯒꯤ ꯅꯅꯥꯎꯁꯦ ꯌꯥꯎꯔꯦ ꯁꯤꯕꯗ ꯁꯨꯃꯥꯏꯅ ꯇꯧꯗꯅ ꯇꯦꯡꯅꯧꯄꯜꯗ, ꯑꯩꯅ ꯊꯥꯖꯗꯦ꯫ ꯑꯗꯨ ꯇꯥꯡ 4 ꯅꯨꯃꯤꯠꯁꯤꯗꯒꯤ ꯑꯩꯅ ꯐꯣꯟ ꯋꯥꯆꯞꯇ ꯁꯨꯝ ꯊꯥꯒꯠꯅꯔꯛꯑꯦ ꯃꯌꯥꯝꯁꯤꯅ, ꯅꯪꯒꯤ ꯅꯅꯥꯎꯁꯤ ꯌꯥꯎꯔꯦ ꯈꯣꯠꯂꯦ꯫ ꯑꯩꯅ ꯃꯗꯨ ꯊꯥꯖꯗꯦ ꯈꯣꯠꯇꯦ꯫ ꯑꯗꯨꯅ ꯈꯪꯕꯗꯒꯤ ꯏꯅꯥꯎ ꯑꯃꯒ ꯑꯗꯒꯤ ꯏꯃꯥꯟꯅꯕ ꯑꯃꯒꯅ ꯃꯣꯛꯇ ꯆꯠꯍꯜꯂꯦ꯫ ꯉꯟꯇꯥꯅ ꯃꯣꯛ ꯍꯥꯡꯗ꯭ꯔꯤꯉꯩꯁꯤꯗ ꯂꯩꯍꯜꯂꯦ꯫ ꯑꯣ, ꯅꯪꯒꯤ ꯅꯅꯥꯎꯒꯤ ꯌꯥꯎꯔꯦ ꯍꯥꯏꯗꯨꯅ ꯃꯣꯏꯅ ꯐꯣꯇꯣ ꯊꯥꯒꯠꯂꯛꯑꯦ꯫ ꯑꯗꯒꯤ ꯋꯥꯈꯜꯁꯦ ꯂꯩꯇꯥꯐꯝ ꯈꯪꯗ꯭ꯔꯦ꯫ ꯇꯨꯝꯕ ꯆꯥꯕꯁꯨ ꯈꯪꯗ꯭ꯔꯦ꯫ ꯃꯥꯒꯤ ꯁꯛꯇꯝꯗꯨꯗ ꯎꯗꯅ ꯁꯨꯝ ꯂꯩꯔꯦ꯫ ꯍꯧꯖꯤꯛ ꯍꯧꯖꯤꯛ ꯐꯥꯎꯕꯗ ꯆꯥꯛ ꯆꯥꯔꯦ ꯆꯥꯐꯝ ꯈꯪꯗ꯭ꯔꯦ, ꯇꯨꯝꯃꯦ ꯇꯨꯝꯐꯝ ꯈꯪꯗ꯭ꯔꯦ꯫ ꯏꯅꯥꯎꯒꯤꯅ ꯑꯩꯒꯤꯅ ꯋꯥꯖꯔꯝꯕ꯫ ꯑꯩꯁꯨ ꯁꯨꯕ ꯅꯣꯝꯕꯁꯨ ꯑꯩꯁꯨ ꯃꯇꯝ ꯈꯔ ꯆꯦꯛꯀꯤ ꯊꯕꯛꯁꯨ ꯁꯨꯔꯝꯃꯤ꯫ ꯑꯩꯁꯨ ꯏꯁꯥꯁꯨ ꯍꯧꯖꯤꯛ ꯁꯨꯐꯝ ꯅꯣꯝꯐꯝꯁꯨ ꯈꯪꯗ꯭ꯔꯦ꯫ ꯋꯥꯈꯜ ꯃꯌꯥꯝꯅ ꯈꯟꯕꯗ ꯏꯁꯥꯁꯦ ꯑꯉꯥꯎꯕꯒ ꯆꯞ ꯃꯥꯟꯅꯔꯦ꯫ ꯑꯩ ꯋꯥ ꯉꯥꯡꯕꯁꯨ ꯍꯩꯖꯗꯦ ꯑꯩꯁꯨ꯫ ꯑꯩꯅ ꯍꯥꯏꯖꯅꯤꯡꯕꯗꯤ ꯑꯔꯣꯏꯕ ꯑꯣꯏꯅ ꯑꯩꯈꯣꯏꯒꯤ ꯄꯥꯕꯨꯡ ꯃꯅꯤꯄꯨꯔꯒꯤ CM ꯑꯣꯏꯔꯤꯕ ꯑꯣꯅꯔꯦꯕꯜꯁꯤꯗ ꯑꯊꯨꯕ ꯃꯇꯝꯗ ꯂꯥꯟꯁꯤ ꯈꯤꯇꯪ ꯊꯨꯅ ꯂꯣꯏꯁꯤꯟꯕꯤꯔꯣ, ꯑꯌꯥꯕ ꯑꯃ ꯄꯨꯅꯕꯤꯔꯛꯑꯣ꯫ ꯆꯠꯈꯤꯕ ꯏꯆꯤꯟ ꯏꯅꯥꯎ 13ꯁꯤꯅ ꯑꯔꯣꯏꯕꯁꯨ ꯑꯣꯏꯖꯔꯁꯅꯨ ꯍꯥꯏꯅ ꯊꯝꯖꯅꯤꯡꯉꯤ꯫ ꯁꯤ ꯍꯥꯏꯔꯒ ꯑꯩ ꯃꯇꯥꯡꯁꯤꯗ ꯑꯩ ꯑꯗꯨꯝ ꯂꯣꯏꯁꯤꯟꯖꯔꯒꯦ꯫ ꯑꯩꯈꯣꯏꯒꯤ ꯃꯥꯏꯀꯩꯗꯒꯤꯁꯨ ꯉꯥꯏꯍꯥꯛ ꯑꯁꯤ ꯂꯥꯛꯆꯔꯤꯉꯩ ꯃꯅꯨꯡꯁꯤꯗ ꯑꯉꯝꯕ ꯃꯇꯦꯡ ꯈꯔ ꯂꯩꯕꯥꯛ ꯃꯌꯥꯝꯅ, ꯃꯅꯤꯄꯨꯔꯒꯤ ꯃꯤꯌꯥꯝꯅ ꯑꯉꯝꯕ ꯇꯦꯟꯕꯥꯡ ꯈꯔ ꯄꯥꯡꯕꯤꯔꯛꯄ, ꯑꯋꯥ ꯑꯅꯥ ꯇꯥꯔꯕꯁꯤꯡꯗ ꯃꯇꯦꯡ ꯄꯥꯡꯕꯤꯌꯨ ꯍꯥꯏꯗꯅ ꯇꯔꯦꯠ ꯁꯦꯟꯖꯥ ꯈꯔ ꯑꯩꯈꯣꯏꯗ ꯗꯣꯅꯦꯠ ꯇꯧꯕꯤꯔꯛꯄ ꯂꯩ꯫ ꯑꯗꯨꯗꯒꯤ ꯇꯥꯁꯟꯖꯔꯒ ꯑꯉꯝꯕ ꯈꯔ ꯉꯁꯤ ꯂꯩꯕꯥꯛ ꯃꯤꯌꯥꯝꯒꯤ ꯃꯍꯨꯠ ꯁꯤꯟꯖꯔꯒ ꯃꯇꯦꯡ ꯈꯤꯇꯪ ꯄꯥꯡꯖꯔꯝꯒꯦ꯫ ꯑꯩꯒꯤ ꯏꯅꯥꯎ ꯑꯁꯤꯅ ꯃꯍꯥꯛꯀꯤ ꯑꯔꯣꯏꯕ ꯃꯊꯧ ꯃꯉꯝ ꯄꯥꯡꯊꯣꯛꯄꯗ ꯃꯍꯥꯛꯀꯤ ꯍꯩ ꯂꯩꯗ ꯑꯣꯏꯔꯁꯨ, ꯍꯩ ꯑꯃꯇ ꯑꯣꯏꯔꯁꯨ, ꯂꯩ ꯑꯃꯇꯪ ꯑꯣꯏꯔꯁꯨ ꯂꯩꯅꯕ ꯍꯣꯠꯅꯕꯗ ꯑꯩꯈꯣꯏꯅ ꯄꯥꯡꯖꯔꯤꯕ ꯃꯇꯦꯡꯁꯦ ꯃꯅꯤꯄꯨꯔ ꯃꯤꯌꯥꯝꯅ ꯄꯥꯡꯕꯤꯔꯛꯄꯅꯤꯀꯣꯅ ꯈꯜꯂꯒ ꯇꯔꯥꯝꯅ ꯂꯧꯁꯤꯟꯕꯤꯌꯨ, ꯏꯃꯥ꯫ ꯃꯌꯥꯝꯅꯁꯨ ꯁꯨꯃꯥꯏꯅ ꯁꯤꯡꯖꯃꯩ 3ꯁꯤꯅ ꯉꯁꯤꯒꯤ ꯑꯣꯏꯅ ꯑꯔꯣꯏꯕ ꯄ꯭ꯔꯣꯒ꯭ꯔꯥꯝ ꯑꯣꯏꯅ ꯃꯐꯝ ꯑꯣꯏꯖꯕ, ꯊꯦꯡꯉꯁꯨ ꯊꯦꯡꯅ ꯉꯁꯤ ꯂꯥꯛꯆꯔꯤꯕ ꯁꯂꯥꯟ ꯀꯣꯟꯖꯦꯜ ꯄꯥꯔꯠ 2ꯒꯤ ꯑꯊꯧꯕ ꯅꯤꯡꯊꯧꯖꯝ ꯇꯣꯝꯕ ꯃꯩꯇꯩꯒꯤ ꯁꯪꯒꯥꯏꯗ ꯂꯥꯛꯆꯗꯨꯅ ꯂꯩꯕꯥꯛ ꯃꯤꯌꯥꯝꯗ ꯁꯨꯃꯥꯏꯅ ꯑꯊꯧꯕꯁꯤꯅ ꯃꯌꯥꯝꯒꯤꯗꯃꯛꯇ ꯃꯥꯡꯖꯤꯜ ꯊꯥꯅ ꯆꯠꯈ꯭ꯔꯦ꯫ ꯑꯗꯨꯒ ꯃꯌꯥꯝ ꯄꯨꯟꯅꯁꯨ ꯑꯩꯈꯣꯏ ꯁꯤꯡꯖꯃꯩ 3ꯁꯤꯒ ꯂꯣꯏꯅꯅ ꯃꯅꯤꯄꯨꯔꯒꯤ ꯃꯤꯌꯥꯝ ꯄꯨꯝꯅꯃꯛꯅ ꯑꯋꯥ ꯐꯣꯡꯗꯣꯛꯃꯤꯟꯅꯅꯕꯒꯤ ꯊꯧꯔꯝ ꯑꯃ ꯃꯌꯥꯝ ꯃꯥꯡꯗ ꯎꯠꯆꯔꯤꯕ ꯑꯁꯤꯃꯛ ꯃꯌꯥꯝꯒꯤ ꯅꯨꯡꯁꯤꯕ ꯑꯃꯗꯤ ꯃꯌꯥꯝꯒꯤ ꯁꯞꯄꯣꯔꯠꯀ ꯂꯣꯏꯅꯅꯅꯤ ꯍꯥꯏꯅ ꯀ꯭ꯔꯦꯗꯤꯠ ꯄꯤꯖꯒꯦ꯫ ꯃꯌꯥꯝꯅꯁꯨ ꯀꯃꯦꯟ ꯁꯦꯛꯁꯟꯗ ꯑꯗꯣꯝꯒꯤ ꯊꯃꯣꯏꯗ ꯑꯁꯨꯝꯅ ꯑꯊꯧꯕ ꯀꯌꯥ ꯀꯌꯥꯅ ꯏꯃꯥ ꯂꯩꯕꯥꯛꯀꯤꯗꯃꯛ ꯀꯠꯊꯣꯛꯈ꯭ꯔꯕ ꯃꯇꯨꯡꯗ ꯏꯃꯨꯡ ꯃꯅꯨꯡꯒꯤ ꯃꯤꯑꯣꯏꯁꯤꯡꯅ ꯀꯌꯥꯒꯤ ꯃꯇꯤꯛ ꯋꯥꯅ ꯂꯦꯜꯍꯧꯕꯒꯦ ꯍꯥꯏꯕꯗꯨ ꯃꯌꯥꯝꯗ ꯈꯔ ꯈꯖꯤꯛ ꯇꯝꯕ ꯉꯝꯖꯔꯒꯗꯤ ꯍꯤꯡꯕꯒꯤ ꯃꯃꯜ ꯑꯣꯏꯖꯒꯅꯤꯀꯣ ꯍꯥꯏꯅ ꯈꯟꯖꯗꯨꯅ ꯂꯦꯞꯄ ꯂꯩꯇꯅ ꯑꯌꯨꯛꯇꯒꯤ ꯆꯥꯛ ꯆꯥꯗꯅ ꯑꯩꯈꯣꯏꯁꯦ ꯀꯣꯏꯆꯦꯟ ꯆꯦꯟꯖꯕꯅꯤ, ꯃꯌꯥꯝꯒꯤꯗꯃꯛꯇ ꯊꯧꯒꯜ ꯃꯄꯨꯡ ꯐꯥꯅ ꯇꯧꯕ ꯉꯝꯃꯒꯗꯤꯀꯣ ꯍꯥꯏꯗꯅ ꯆꯦꯟꯖ ꯆꯣꯡꯖꯕꯅꯤ꯫ ꯂꯩꯕꯥꯛ ꯃꯤꯌꯥꯝꯅ ꯁꯤꯡꯖꯃꯩ 3ꯁꯤꯅ ꯍꯣꯠꯅꯖꯔꯤꯕ ꯈꯔ ꯈꯔꯁꯤꯗ ꯈꯔ ꯑꯁꯣꯏ ꯑꯄꯟ, ꯑꯁꯣꯏ ꯑꯉꯥꯝ ꯑꯃꯗꯤ ꯄꯦꯟꯗꯕ ꯈꯣꯠꯇꯕ ꯌꯥꯎꯔꯒꯁꯨ ꯂꯩꯕꯥꯛ ꯃꯤꯌꯥꯝꯅ ꯀꯩꯁꯨ ꯈꯟꯖꯗꯕ, ꯑꯩꯈꯣꯏ ꯑꯉꯥꯡ ꯈꯔꯅ ꯀꯩꯁꯨ ꯈꯟꯖꯗꯕ, ꯚꯣꯂꯨꯟꯇꯤꯌꯔꯁ ꯈꯔꯅ ꯁꯤꯡꯖꯃꯩ 3ꯁꯤꯁꯦ ꯇꯧꯖꯔꯤꯕꯅꯤ꯫ ꯂꯩꯕꯥꯛ ꯃꯤꯌꯥꯝꯒ ꯄꯨꯟꯅ ꯑꯃꯠꯇ ꯑꯣꯏꯕ ꯄ꯭ꯂꯦꯠꯐꯣꯝ ꯑꯃ ꯂꯦꯞꯃꯤꯟꯅꯔꯒ ꯑꯩꯈꯣꯏ ꯄꯨꯟꯅ ꯑꯃꯅ ꯑꯃꯠꯇ ꯑꯣꯏꯅ ꯂꯦꯞꯃꯤꯟꯅꯔꯒ ꯑꯩꯈꯣꯏ ꯄꯨꯟꯅ ꯑꯃꯅ ꯑꯃ ꯃꯇꯦꯡ ꯄꯥꯡꯅꯅꯕꯒꯤ ꯄ꯭ꯂꯦꯠꯐꯣꯝ ꯑꯃ ꯊꯝꯖꯕꯅꯤ ꯍꯥꯏꯕꯁꯤ ꯃꯌꯥꯝꯒꯤ ꯃꯐꯝꯗ ꯊꯝꯖꯕ ꯂꯣꯏꯅꯅ ꯑꯃꯨꯛꯀ ꯍꯟꯅ ꯁꯤꯡꯖꯃꯩ 360 ꯂꯥꯏꯚ ꯑꯁꯤꯗ ꯌꯦꯡꯕꯤꯔꯤꯕ ꯂꯩꯕꯥꯛ ꯃꯤꯌꯥꯝ ꯄꯨꯝꯅꯃꯛꯅ ꯀꯃꯦꯟ ꯁꯦꯛꯁꯟꯗ ꯑꯗꯣꯝꯒꯤ ꯊꯃꯣꯏꯗ ꯀꯔꯤ ꯐꯥꯎꯕꯤꯕꯅꯣ, ꯏꯃꯨꯡ ꯃꯅꯨꯡꯒꯤ ꯑꯋꯥꯕꯗꯁꯨ ꯁꯔꯨꯛ ꯌꯥꯕꯤꯕ ꯑꯣꯏꯅ ꯋꯥꯍꯩ ꯄꯔꯦꯡ ꯑꯃꯅꯤꯗꯪ ꯊꯝꯕꯤꯔꯝꯕꯒ ꯂꯣꯏꯅꯅ ꯏꯃꯨꯡ ꯃꯅꯨꯡꯒꯤ ꯑꯋꯥꯕꯗ ꯁꯔꯨꯛ ꯌꯥꯃꯤꯟꯅꯁꯤ, ꯂꯣꯏꯅꯅ ꯃꯈꯥ ꯇꯥꯅꯁꯨ ꯑꯉꯝꯕ ꯃꯇꯦꯡ ꯄꯥꯡꯃꯤꯟꯅꯁꯤ ꯍꯥꯏꯕ ꯋꯥꯐꯝ ꯑꯁꯤ ꯊꯝꯖꯕꯒ ꯂꯣꯏꯅꯅ ꯃꯇꯥꯡ ꯑꯁꯤꯗ ꯑꯊꯧꯕ ꯅꯤꯡꯊꯧꯖꯝ ꯇꯣꯝꯕ ꯃꯩꯇꯩꯒꯤ ꯁꯪꯒꯥꯏꯗꯒꯤ ꯃꯌꯥꯝ ꯄꯨꯝꯅꯃꯛꯀ ꯀꯥꯏꯅꯅꯕꯒꯤ ꯌꯥꯊꯪ ꯅꯤꯖꯔꯤ꯫ ꯃꯌꯥꯝꯕꯨ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫